ꯅꯣꯡꯗꯤ ꯃꯄꯨꯡ ꯐꯥꯅ ꯉꯥꯜꯂꯔꯤ꯫ ꯀꯥꯔꯣꯡꯁꯨ ꯑꯌꯨꯛ ꯉꯟꯇꯥ ꯑꯉꯟꯕꯗ ꯍꯧꯒꯠꯂꯦ ꯍꯥꯏꯔꯒ ꯇꯨꯔꯦꯜ ꯑꯁꯣꯝꯗ ꯃꯁꯥ ꯁꯦꯡꯗꯣꯛꯄ ꯀꯨꯝꯊꯔꯛꯂꯤ꯫ ꯋꯥꯈꯜꯗꯁꯨ ꯃꯣꯟ ꯃꯣꯟꯅꯤ ꯈꯜꯂꯤꯕ ꯃꯆꯥꯅꯨꯄꯤ ꯃꯌꯣꯝꯕꯤ ꯑꯁꯤꯅ ꯍꯥꯏꯔꯤꯕꯁꯤ ꯃꯅꯤꯡ ꯍꯦꯛ ꯊꯨꯡꯗ ꯊꯨꯡꯍꯟꯈꯤꯗꯕ ꯇꯥꯔꯕꯗꯤ ꯊꯣꯛꯑꯕ ꯑꯃ ꯂꯥꯛꯇꯅ ꯑꯉꯥꯡ ꯑꯁꯤ ꯀꯅꯥꯅ ꯈꯪꯕꯅꯣ ꯃꯁꯥ ꯃꯊꯟꯇ ꯁꯤꯖꯈꯤꯕꯔꯁꯨ꯫ ꯃꯗꯨꯅ ꯀꯔꯝ ꯇꯧꯅ ꯃꯆꯥꯅꯨꯄꯤ ꯃꯌꯣꯝꯕꯤꯒꯤ ꯑꯅꯤꯡꯕꯁꯤꯕꯨ ꯊꯨꯡꯍꯟꯒꯗꯕꯅꯣ ꯍꯥꯏꯗꯨꯅ ꯋꯥꯈꯜ ꯈꯟꯅ ꯈꯟꯅ ꯃꯍꯥꯛ ꯏꯔꯨ ꯁꯥꯗꯦꯡꯂꯤ꯫ ꯇꯨꯔꯦꯜꯒꯤ ꯏꯆꯦꯜ ꯑꯁꯣꯝꯅ ꯆꯦꯟꯊꯈ꯭ꯔꯤꯕꯗꯨ ꯃꯗꯨꯕꯨ ꯌꯦꯡꯅ ꯃꯍꯥꯛꯀꯤ ꯋꯥꯈꯜꯗ ꯀꯔꯤꯒꯨꯝꯕ ꯑꯃꯈꯛ ꯈꯪꯅꯤꯡ ꯅꯤꯡꯁꯤꯡꯂꯛꯂꯤ꯫ ꯃꯃꯥꯡꯒꯤ ꯃꯇꯝꯗ ꯑꯩꯒꯤ ꯏꯇꯥꯎ ꯇꯣꯂꯦꯟꯒ ꯁꯛ ꯃꯥꯟꯅꯕ ꯈꯨꯜ ꯑꯁꯤꯒꯤ ꯑꯋꯥꯡ ꯄꯥꯡꯕ ꯁꯣꯝꯗ ꯈꯔ ꯆꯠꯂꯒ ꯂꯩꯔꯤꯕ ꯎꯃꯪ ꯑꯗꯨꯗ ꯁꯛꯐꯣꯡꯈꯤ ꯍꯥꯏꯗꯨꯅ ꯑꯃꯗꯤ ꯂꯩꯈꯤ꯫ ꯃꯗꯨꯕꯨ ꯑꯃꯨꯛꯇꯪ ꯑꯩꯅ ꯑꯁꯦꯡꯕ ꯏꯇꯥꯎ ꯇꯣꯂꯦꯜꯂ ꯅꯠꯇ꯭ꯔꯒꯅ ꯀꯔꯝꯕ ꯇꯣꯉꯥꯟꯕ ꯈꯣꯌꯨꯝ ꯂꯥꯏ ꯑꯃꯅ ꯁꯥꯐꯣꯡꯗꯨꯅ ꯂꯩꯔꯤꯕ꯭ꯔꯥ ꯍꯥꯏꯕꯗꯨ ꯃꯁꯤ ꯑꯩꯅ ꯊꯤꯐꯝ ꯊꯣꯛꯇꯕ꯭ꯔꯥ? ꯇꯁꯦꯡꯅ ꯏꯇꯥꯎ ꯇꯣꯂꯦꯟ ꯃꯐꯝ ꯑꯗꯨꯗ ꯂꯩꯔꯝꯕ ꯇꯥꯔꯕꯗꯤ ꯄꯨꯝꯅꯃꯛꯁꯤ ꯏꯁꯝ ꯁꯝꯂꯤ꯫ ꯑꯗꯨꯒ ꯀꯔꯤꯒꯨꯝꯕ ꯏꯇꯥꯎ ꯇꯣꯂꯦꯟ ꯑꯣꯏꯔꯝꯗ꯭ꯔꯒꯁꯨ ꯑꯩꯅ ꯄꯥꯝꯕꯩ ꯑꯃ ꯅꯠꯇ꯭ꯔ ꯑꯃ ꯇꯧꯔꯒ ꯃꯌꯣꯝꯕꯤ ꯑꯁꯤ ꯃꯃꯤꯠꯃꯛꯇꯗ ꯎꯍꯟꯗꯕ ꯌꯥꯗꯕꯅꯤ꯫ ꯃꯁꯤ ꯅꯠꯇꯅ ꯑꯩꯒꯤ ꯈꯨꯠꯇ ꯄꯥꯝꯕꯩ ꯑꯃꯠꯇ ꯂꯩꯇꯦ꯫ ꯑꯁꯨꯝꯅ ꯀꯥꯔꯣꯡꯁꯨ ꯉꯁꯤꯒꯤ ꯑꯌꯨꯛ ꯑꯁꯤꯗ ꯈꯜꯂꯤꯕ ꯋꯥꯈꯜ ꯑꯗꯣ ꯍꯣꯔꯦꯜ ꯅꯨꯃꯤꯗꯥꯡ ꯑꯍꯤꯡꯒꯤ ꯃꯇꯝꯗ ꯆꯥꯡꯌꯦꯡ ꯑꯣꯏꯅ ꯊꯥꯔꯒꯦ ꯈꯟꯗꯨꯅ ꯃꯕꯨꯛꯅꯤꯡꯗ ꯆꯞ ꯌꯨꯡꯅ ꯂꯦꯞꯈ꯭ꯔꯦ꯫ ꯃꯈꯣꯏ ꯈꯨꯜ ꯑꯁꯤꯗ ꯂꯩꯔꯤꯕ ꯇꯥꯃꯤꯌꯥꯊꯦꯜ ꯈꯨꯜꯒꯤ ꯈꯨꯟꯖꯥꯁꯤꯡ ꯑꯃꯗꯤ ꯎꯔꯨꯝ ꯀꯧꯕ ꯀꯥꯡꯂꯨꯞꯁꯤꯡ ꯑꯗꯨꯒ ꯂꯩꯃꯤꯟꯅꯔꯤꯕꯁꯤ ꯇꯣꯔꯣꯠ ꯈꯣꯟꯗꯥꯅꯅ ꯂꯩꯃꯤꯟꯅꯕꯒꯤ ꯃꯑꯣꯡꯗꯗꯤ ꯑꯗꯨꯃꯛ ꯎꯔꯤ꯫ ꯀꯥꯔꯣꯡ ꯃꯍꯥꯛꯃꯛꯅꯁꯨ ꯈꯪꯕ ꯅꯠꯇꯦ꯫ ꯑꯗꯨꯕꯨ ꯎꯔꯨꯝ ꯀꯥꯡꯂꯨꯞ ꯑꯁꯤꯅ ꯃꯄꯨꯛꯅꯤꯡꯗ ꯂꯣꯠꯅ ꯈꯜꯂꯤꯕ ꯊꯃꯣꯏ ꯑꯅꯤ ꯂꯣꯡꯂꯤꯕ ꯃꯃꯥꯏ ꯑꯅꯤ ꯄꯥꯡꯂꯤꯕꯁꯤ ꯄꯧꯊꯥꯃꯩ ꯃꯍꯥꯛꯅꯗꯤ ꯃꯨꯟꯅ ꯈꯪꯏ꯫ ꯃꯤꯠꯌꯦꯡ ꯊꯧꯕ, ꯋꯥꯈꯜ ꯂꯧꯁꯤꯡ ꯆꯥꯎꯕ ꯄꯧꯊꯥꯃꯩꯅꯤ꯫ ꯃꯗꯨ ꯃꯍꯥꯛ ꯀꯨꯞꯊꯅ ꯀꯔꯤ ꯀꯔꯤ ꯈꯨꯖꯤꯟ ꯈꯨꯅꯥꯟ ꯊꯣꯛ ꯈꯨꯗꯣꯡꯆꯥꯕ ꯂꯧꯒꯗꯕꯒꯤ ꯉꯥꯏꯗꯨꯅ ꯂꯩꯔꯤꯕꯅꯣ ꯎꯔꯨꯝ ꯀꯥꯡꯂꯨꯞꯁꯤꯅ ꯍꯥꯏꯗꯨꯅ ꯂꯣꯠꯅ ꯁꯦꯟꯅꯗꯨꯅ ꯂꯩꯔꯤꯕꯅꯤ꯫ ꯑꯌꯨꯛꯀꯤ ꯆꯥꯛ ꯇꯣꯛꯅꯔꯕ ꯃꯇꯨꯡ ꯃꯍꯩ ꯃꯍꯩ ꯈꯨꯜꯒꯤ ꯈꯨꯟꯖꯥꯁꯤꯡ ꯑꯗꯣ ꯈꯨꯜ ꯑꯁꯤꯒꯤ ꯈꯥ ꯋꯥꯡꯗ ꯂꯩꯔꯤꯕ ꯆꯤꯡꯋꯥꯏꯁꯤꯡ ꯑꯗꯨꯗ ꯃꯅꯥ ꯅꯥꯄꯤ ꯑꯦꯟꯁꯥꯡ ꯀꯌꯥ ꯊꯥꯗꯨꯅ ꯂꯩꯔꯤꯕꯗꯣ ꯃꯗꯨꯗ ꯏꯪꯈꯣꯜ ꯁꯨꯅꯕ ꯌꯥꯎꯔꯤ꯫ ꯅꯨꯡꯁꯥꯅ ꯈꯔ ꯈꯔ ꯍꯥꯏꯒꯠꯂꯛꯄ ꯃꯇꯝ ꯑꯁꯤꯗ ꯄꯥꯎꯊꯥꯃꯩꯁꯨ ꯑꯁꯣꯝꯗ ꯃꯍꯥꯛꯀꯤ ꯌꯨꯝ ꯈꯣꯡꯁꯥꯡꯕꯤꯁꯨ ꯂꯣꯏꯁꯤꯟꯅꯕꯒꯤꯗꯃꯛꯇ ꯂꯥꯔꯉꯝ, ꯆꯣꯊꯦ ꯃꯈꯣꯏ ꯀꯌꯥꯒ ꯂꯣꯏꯅꯗꯨꯅ ꯃꯊꯛꯇ ꯌꯨꯝ ꯑꯗꯨ ꯁꯦꯝꯒꯠ ꯁꯥꯒꯠꯂꯤ꯫ ꯃꯇꯝ ꯑꯁꯤꯗ ꯀꯥꯔꯣꯡꯁꯨ ꯃꯈꯣꯏꯒꯤ ꯃꯥꯏꯀꯩ ꯇꯝꯅ ꯂꯥꯛꯂꯤ꯫ ꯑꯗꯨꯒ ꯄꯥꯎꯊꯥꯃꯩꯕꯨ ꯑꯃꯨꯛꯇꯗꯤ ꯀꯨꯝꯊꯔꯛꯈꯣ, ꯋꯥꯔꯤ ꯑꯃꯇ ꯇꯥꯟꯅꯁꯤ ꯍꯥꯏꯗꯨꯅ ꯀꯧꯊꯔꯝꯃꯤ꯫ ꯈꯨꯂꯥꯛꯄ, ꯀꯔꯤ ꯍꯥꯏꯕꯤꯒꯗꯕꯅꯣ? ꯅꯅꯥꯎꯒꯤ ꯌꯨꯝ ꯈꯣꯡꯁꯥꯡꯕꯤ ꯑꯁꯤ ꯉꯁꯤꯃꯛ ꯂꯣꯏꯁꯤꯜꯂꯒꯦꯗꯅ ꯇꯧꯖꯕꯅꯤ꯫ ꯏꯅꯥꯎ ꯄꯥꯎꯊꯥꯃꯩ, ꯅꯪꯒ ꯇꯥꯟꯅꯗꯕ ꯌꯥꯗꯕ ꯑꯃꯈꯛ ꯂꯩꯔꯦꯅꯦ꯫ ꯁꯨꯝꯗꯧꯕꯅꯤ ꯏꯅꯥꯎ, ꯑꯩꯒꯤ ꯏꯆꯥꯅꯨꯄꯤ ꯃꯌꯣꯝꯕꯤꯗꯨ ꯑꯩꯒꯤ ꯏꯇꯥꯎ ꯇꯣꯂꯦꯟꯕꯨ ꯎꯅꯤꯡꯉꯤ ꯈꯪꯅꯤꯡꯉꯤ ꯍꯥꯏꯗꯨꯅꯇ ꯑꯗꯨꯃꯛ ꯂꯩ꯫ ꯑꯃꯨꯛꯇꯗꯤ ꯎꯅꯍꯟꯕꯤꯌꯨ ꯍꯥꯏꯗꯨꯅ꯫ ꯑꯩꯅ ꯀꯔꯤꯒꯨꯝꯕ ꯎꯅꯍꯧꯗꯕ ꯇꯥꯔꯒꯗꯤ ꯏꯆꯥꯁꯤ ꯈꯨꯗꯣꯡ ꯊꯤꯅꯤꯡꯉꯥꯏꯒꯤ ꯃꯁꯛꯇꯤ ꯑꯣꯏꯔꯛꯀꯅꯤ꯫ ꯑꯁꯨꯝꯅ ꯋꯥꯔꯤ ꯄꯨꯝꯕ ꯃꯈꯣꯏꯒꯤ ꯑꯋꯥꯡ ꯄꯥꯡꯕ ꯎꯃꯪ ꯑꯁꯣꯝꯗ ꯎꯈ꯭ꯔꯤꯕꯗꯨ ꯃꯗꯨꯒꯤ ꯃꯇꯥꯡꯗꯁꯨ ꯄꯥꯎꯊꯥꯃꯩꯗ ꯈꯪꯍꯜꯂꯝꯃꯤ꯫ ꯄꯥꯎꯊꯥꯃꯩꯅ ꯍꯣꯔꯦꯟ ꯅꯨꯃꯤꯗꯥꯡ ꯑꯗꯨꯗ ꯑꯩꯈꯣꯏ ꯑꯅꯤ ꯆꯠꯂꯒ ꯊꯕꯛ ꯑꯗꯨ ꯇꯧꯔꯁꯤ ꯍꯥꯏꯗꯨꯅꯁꯨ ꯌꯥꯅꯔꯝꯃꯤ꯫ ꯃꯇꯝꯗꯤ ꯂꯦꯞꯄ ꯂꯩꯇꯅ ꯆꯠꯈꯤ꯫ ꯅꯨꯃꯤꯠꯁꯤꯒꯤ ꯅꯨꯡꯊꯤꯜꯒꯤ ꯃꯇꯝ ꯌꯧꯁꯤꯜꯂꯛꯄꯗ ꯅꯥꯀꯜ ꯑꯃꯔꯣꯝꯗ ꯂꯩꯕꯥꯛ ꯐꯛꯂꯥꯡ ꯋꯥꯏ ꯇꯩꯕ ꯄꯨꯝꯅꯃꯛ ꯂꯣꯏꯈ꯭ꯔꯦ꯫ ꯂꯩꯔꯪꯅ ꯇꯥꯔꯒ ꯁꯥꯒꯗꯕꯗꯨ ꯃꯗꯨꯃꯛꯇꯤ ꯉꯝꯗ꯭ꯔꯕꯅꯤꯅ ꯃꯈꯣꯏ ꯄꯌꯥ ꯋꯥ ꯁꯤꯖꯤꯜꯂꯦ ꯍꯥꯏꯔꯒ ꯐꯛꯂꯥꯡ ꯋꯥꯏ ꯇꯩꯔꯒ ꯑꯣꯏꯅ ꯁꯥꯔꯦ ꯂꯥꯏꯉꯝꯒꯤ ꯌꯨꯝ ꯑꯗꯨ꯫ ꯃꯊꯛ ꯀꯨꯞꯀꯗꯕꯗ ꯃꯉꯥꯏꯔꯦ꯫ ꯃꯊꯛ ꯍꯥꯟꯅ ꯀꯨꯞꯀꯗꯕꯗꯣ, ꯃꯊꯛ ꯀꯨꯞꯅꯤꯡꯉꯥꯏ ꯏꯅꯆꯤꯡꯕ, ꯆꯔꯨꯅꯆꯤꯡꯕꯗꯣ ꯃꯐꯝ ꯑꯁꯤꯗ ꯀꯌꯥ ꯐꯪꯗꯕꯅ ꯃꯔꯝ ꯑꯣꯏꯔꯒ ꯐꯛꯂꯥꯡ ꯑꯁꯤ ꯍꯥꯟꯅ ꯋꯥꯏ ꯇꯩꯁꯤꯟꯕꯅꯤ ꯃꯈꯣꯏꯅ ꯇꯧꯔꯤꯕ꯫ ꯂꯥꯏꯉꯝꯅ, "ꯈꯨꯔꯥ ꯃꯥꯃ ꯇꯥꯗ ꯏꯁꯨꯡ ꯏꯃꯥꯟꯅꯕꯁꯤꯡꯅ ꯃꯇꯦꯡ ꯄꯥꯡꯕꯤꯗꯨꯅ ꯑꯩꯒꯤ ꯌꯨꯝ ꯑꯁꯤ ꯐꯛꯂꯥꯡ ꯋꯥꯏ ꯇꯩꯁꯤꯟꯕꯗꯤ ꯂꯣꯏꯁꯤꯟꯖꯔꯦ꯫ ꯑꯗꯨꯒ ꯃꯊꯛ ꯀꯨꯞꯄꯁꯤꯕꯨ ꯀꯔꯤ ꯄꯥꯝꯕꯩ ꯄꯥꯏꯈꯠꯁꯤꯒꯦ? ꯆꯔꯨ ꯏꯅꯆꯤꯡꯕꯗꯤ ꯃꯐꯝ ꯑꯁꯤꯒꯤ ꯑꯀꯣꯏꯕꯗꯁꯨ ꯍꯧꯗꯦꯗꯣ, ꯅꯣꯡꯄꯣꯛ ꯇꯨꯔꯦꯜ ꯑꯁꯣꯝꯗꯁꯨ ꯍꯧꯕ ꯎꯗꯦ꯫ ꯀꯔꯣꯝ ꯃꯥꯏꯀꯩꯗꯒꯤ ꯏꯕꯨ ꯌꯥꯜꯂꯨꯒꯗꯕ?" ꯑꯍꯜ ꯑꯃꯅ ꯍꯥꯏꯔꯛꯏ, "ꯏꯕꯨꯡꯉꯣ ꯂꯥꯏꯉꯝ, ꯆꯔꯨ ꯏ ꯐꯪꯗ꯭ꯔꯕꯗꯤ ꯀꯔꯝꯅ ꯃꯊꯛ ꯁꯤꯖꯤꯟꯒꯅꯤ? ꯑꯋꯥꯡ ꯄꯥꯡꯕ ꯁꯣꯝꯗ ꯈꯔ ꯆꯠꯂꯒꯗꯤ ꯑꯗꯨꯃꯛ ꯍꯧꯕꯁꯨ ꯃꯌꯥꯏ, ꯁꯣꯝꯗꯒꯤꯗꯤ ꯑꯩꯈꯣꯏꯅ ꯂꯥꯛꯄꯗ ꯑꯗꯨꯒꯨꯝꯂꯕ ꯁꯔꯨ ꯏ ꯍꯧꯗꯤ ꯀꯌꯥꯁꯨ ꯊꯦꯡꯅꯔꯛꯇꯦꯗꯣ꯫ ꯑꯋꯥꯡ ꯄꯥꯡꯅ ꯆꯠꯂꯒ ꯍꯣꯔꯦꯜꯗꯤ ꯌꯦꯡꯂꯨꯁꯤꯗꯅ꯫" ꯂꯥꯏꯉꯝꯅ, "ꯁꯨꯝꯕꯨꯗꯤ ꯆꯨꯝꯃꯤ ꯃꯥꯃ, ꯑꯗꯨꯕꯨ ꯑꯩꯈꯣꯏ ꯈꯨꯜ ꯑꯁꯤꯒꯤ ꯑꯋꯥꯡꯗꯗꯤ ꯑꯋꯥꯡ ꯂꯣꯛꯁꯕ ꯍꯥꯏꯗꯨꯅ ꯉꯝꯈ꯭ꯔꯕ ꯂꯣꯛꯁꯨ ꯂꯩꯔꯤ꯫ ꯂꯣꯛ ꯑꯁꯦ ꯂꯥꯅꯤꯡꯉꯥꯏ ꯃꯃꯥꯡꯒꯤ ꯃꯇꯝꯗ ꯊꯣꯡ ꯑꯃꯈꯛ ꯀꯕꯛ ꯀꯕꯛꯇꯤ ꯑꯩꯈꯣꯏ ꯄꯥꯕ ꯇꯣꯂꯦꯟꯅ ꯁꯥꯔꯝꯒꯨꯝ ꯇꯧꯕꯅꯤ꯫ ꯍꯧꯖꯤꯛꯇꯤ ꯊꯣꯡ ꯑꯗꯨ ꯇꯦꯛꯈ꯭ꯔꯕ꯭ꯔꯥ ꯀꯩꯗꯧꯔꯤꯕꯅꯣꯁꯨ ꯈꯪꯗꯦ꯫ ꯍꯣꯔꯦꯜ ꯆꯠꯂꯒ ꯍꯦꯛꯇ ꯌꯦꯡꯂꯨꯔꯁꯤ꯫ ꯑꯋꯥꯡ ꯂꯣꯛꯁꯕ ꯍꯥꯏꯔꯤꯕꯁꯤꯕꯨ ꯏꯕꯨꯡꯉꯣ, ꯈꯨꯜ ꯑꯁꯤꯗꯒꯤ ꯀꯌꯥꯝ ꯊꯥꯞꯄꯒꯦꯅꯦ? ꯈꯨꯜ ꯑꯁꯤꯗꯒꯤ ꯑꯋꯥꯡ ꯄꯥꯡꯅ ꯈꯔ ꯃꯈꯩ ꯆꯠꯂꯒ ꯂꯩꯔꯤ꯫ ꯈꯨꯜ ꯑꯁꯤ ꯍꯦꯛ ꯍꯦꯟꯗꯣꯛꯄꯒ ꯂꯩꯕꯗꯤ ꯅꯠꯇꯦ꯫" "ꯍꯣꯏ, ꯍꯣꯏ, ꯏꯕꯨꯡꯉꯣ, ꯃꯗꯨ ꯌꯦꯡꯂꯨꯔꯁꯤ꯫" ꯑꯁꯨꯝꯅ ꯃꯈꯣꯏꯁꯨ ꯋꯥ ꯀꯌꯥ ꯑꯁꯤ ꯈꯟꯅꯔꯕ ꯃꯇꯨꯡꯗ ꯑꯌꯨꯛ ꯑꯁꯤꯒꯤ ꯆꯥꯛ ꯇꯣꯛꯂꯒ ꯅꯨꯡꯊꯤꯜ ꯑꯁꯤ ꯄꯣꯊꯥꯔꯝꯃꯤ꯫ ꯃꯇꯝ ꯑꯁꯤꯗ ꯂꯥꯏꯉꯝꯒꯤ ꯃꯄꯨꯛꯅꯤꯡꯗ ꯀꯔꯤꯒꯨꯝꯕ ꯑꯃꯈꯛ ꯈꯪꯅꯤꯡ ꯅꯤꯡꯁꯤꯡꯂꯛꯂꯤ꯫ ꯅꯍꯥꯟ ꯃꯈꯩ ꯅꯤꯡꯁꯤꯡꯂꯗꯕ ꯃꯄꯥ ꯇꯣꯂꯦꯟꯅ ꯃꯍꯥꯛꯀꯤꯗꯃꯛꯇ ꯇꯨꯝꯂꯝꯕ ꯐꯝ ꯑꯗꯨꯒꯤ ꯃꯈꯥꯗ ꯊꯝꯕꯤꯔꯝꯕ ꯈ꯭ꯋꯥꯡꯁꯦꯠ ꯈꯨꯗꯩ ꯃꯆꯦꯠ ꯑꯗꯣ ꯃꯗꯨ ꯅꯤꯡꯁꯤꯡꯂꯛꯂꯤ꯫ ꯃꯍꯥꯛꯀꯤ ꯄꯨꯔꯛꯂꯤꯕ ꯅꯥꯕꯣ ꯊꯥꯕꯣ ꯐꯤꯌꯣꯝꯁꯤꯡ ꯑꯗꯨ ꯐꯥꯛ ꯐꯥꯛꯇꯨꯅ ꯌꯦꯡꯉꯛꯄꯗ ꯊꯦꯡꯅꯔꯤ꯫ "ꯅꯍꯥꯟ ꯃꯈꯩ ꯑꯩꯗꯤ ꯀꯥꯎꯏꯗꯅ, ꯏꯄꯥꯒꯤ ꯑꯔꯣꯏꯕ ꯑꯣꯏꯅ ꯈꯨꯗꯣꯜ ꯑꯁꯤꯗꯤ ꯑꯩꯒꯤ ꯏꯁꯥꯗ ꯊꯥꯗꯨꯅ ꯑꯗꯨꯃꯛ ꯊꯝꯒꯗꯕꯅꯤ꯫ ꯃꯁꯤꯒꯤ ꯈ꯭ꯋꯥꯡꯁꯦꯠ ꯃꯆꯦꯠ ꯑꯁꯤꯗꯤ ꯑꯩꯒꯤ ꯀꯣꯛ ꯂꯥꯏꯕꯛ ꯃꯄꯥ ꯂꯥꯅ ꯆꯦꯠꯅ ꯀꯤꯁꯤꯜꯂꯒ ꯉꯁꯤꯗꯒꯤ ꯊꯥꯗꯨꯅ ꯊꯝꯂꯒꯦ" ꯍꯥꯏꯗꯨꯅ ꯂꯥꯏ ꯃꯍꯥꯛꯀꯤ ꯃꯀꯣꯛ ꯃꯄꯥ, ꯃꯔꯥꯏꯕꯛ ꯃꯄꯥ ꯂꯥꯅ ꯃꯗꯨꯗ ꯀꯣꯔꯤ ꯀꯣꯏꯅ ꯆꯦꯠꯅ ꯀꯤꯁꯟꯈ꯭ꯔꯦ꯫ ꯈꯨꯗꯛ ꯑꯁꯤꯗ ꯑꯄꯤꯁꯤꯅꯥꯅ, "ꯅꯤꯄꯥ, ꯅꯪꯅ ꯇꯧꯔꯤꯕꯗꯨꯕꯨ ꯀꯔꯤꯅꯣ? ꯑꯩꯒꯤ ꯄꯥꯕꯅ ꯊꯝꯕꯤꯔꯝꯕ ꯃꯃꯜ ꯅꯥꯏꯗ꯭ꯔꯕ ꯈꯨꯗꯣꯜꯗꯨꯅꯤꯅꯦ꯫" "ꯑꯗꯨ ꯅꯤꯄꯥ, ꯀꯔꯤꯒꯨꯝꯕ ꯑꯃꯇꯪ꯫" "ꯍꯥꯏꯌꯨꯅꯦ, ꯍꯥꯏꯌꯨꯅꯦ꯫" "ꯅꯤꯄꯥ, ꯑꯩꯁꯨꯡ ꯏꯃꯥꯟꯅꯕꯤ ꯈꯨꯜ ꯑꯁꯤꯗ ꯂꯩꯔꯤꯕꯤ ꯅꯨꯄꯤꯁꯤꯡ ꯑꯁꯤꯅ ꯍꯥꯏꯕꯗ, ꯉꯁꯤꯗꯤ ꯂꯝꯂꯛꯀꯤ ꯁꯥ ꯑꯃꯇꯪ ꯆꯥꯅꯤꯡ, ꯁꯥ ꯑꯃꯇꯪ ꯇꯥꯟꯕꯤꯔꯕꯗꯤ ꯐꯒꯅꯤꯗ ꯍꯥꯏꯗꯨꯅ ꯑꯩꯈꯣꯏ ꯉꯁꯥꯏ ꯑꯌꯨꯛꯇꯒꯤ ꯈꯟꯅꯔꯤꯕꯅꯤ꯫" "ꯉꯔꯥꯡꯗꯁꯨ ꯉꯥ ꯃꯕꯨꯛ ꯄꯦꯟꯅ ꯄꯤꯖꯈꯤꯕꯗ ꯉꯥꯏꯔꯤ, ꯂꯝꯂꯛꯀꯤ ꯁꯥ ꯑꯃꯨꯛ ꯇꯥꯟꯅꯔꯨꯒꯗꯧꯔꯤꯕ ꯍꯧꯖꯤꯛꯁꯦ? ꯑꯩ ꯍꯩꯔꯥꯡꯂꯤꯉꯩꯗ ꯌꯨꯔꯥꯡ ꯆꯠꯂꯛꯀꯅꯨꯀꯣ, ꯏ ꯊꯤꯅꯕ ꯑꯋꯥꯡ ꯃꯥꯏꯀꯩ ꯑꯁꯣꯝꯗ ꯆꯠꯅꯕ ꯊꯧꯔꯥꯡꯂꯤꯉꯩꯁꯤꯗ꯫" "ꯅꯤꯄꯥ, ꯍꯥꯏꯁꯨ ꯍꯥꯏꯕꯅꯤ, ꯑꯩꯁꯨ ꯑꯣꯟꯊꯣꯛꯅ ꯆꯥꯅꯤꯡꯈ꯭ꯔꯦ꯫ ꯂꯃꯣꯛ ꯑꯣꯏꯔꯕꯁꯨ, ꯁꯖꯤ ꯑꯣꯏꯔꯕꯁꯨ, ꯍꯣꯔꯦꯟ ꯑꯃꯠꯇꯗꯤ ꯇꯥꯟꯕꯤꯔꯛꯇꯕ ꯌꯥꯗꯕꯅꯤꯀꯣ꯫" ꯑꯩꯅ ꯍꯥꯏꯕꯁꯤ ꯅꯍꯥꯛ ꯃꯤꯔꯥꯏꯔꯗꯤ ꯍꯌꯦꯡꯋꯥꯏ ꯀꯔꯤꯒꯨꯝꯕ ꯈꯨꯗꯣꯡꯊꯤꯕꯗ ꯑꯩꯅ ꯁꯤꯈꯤꯕ ꯊꯣꯛꯂꯕꯗꯤ ꯅꯪ ꯅꯤꯡꯉꯝꯖꯍꯧꯔꯣꯏꯁꯤꯅꯤ꯫ ꯇꯧꯔꯤꯁꯤ ꯌꯦꯡꯉꯨꯅꯦ, ꯑꯗꯨꯒꯨꯝꯕ ꯋꯥꯉꯥꯡꯗꯣ ꯉꯥꯡꯒꯅꯨ꯫ ꯀꯅꯥꯗꯒꯤ ꯇꯝꯃꯛꯂꯤꯕꯅꯣ? ꯐꯔꯦ, ꯐꯔꯦ, ꯑꯩ ꯍꯣꯔꯦꯟ ꯑꯋꯥꯡ ꯂꯣꯛꯆꯞꯁꯦ ꯂꯥꯟꯅ ꯆꯠꯄ ꯃꯇꯝꯗ ꯀꯔꯤꯒꯨꯝꯕ ꯊꯦꯡꯅꯔꯛꯂꯕꯗꯤ ꯁꯥꯗꯨ ꯐꯥꯔꯒ ꯄꯨꯔꯛꯀꯦ꯫ ꯑꯗꯨꯕꯨ ꯊꯑꯣꯏꯅ ꯀꯩ ꯑꯩ ꯁꯥ ꯇꯥꯟꯕꯗꯤ ꯆꯠꯄ ꯉꯝꯗꯦꯀꯣ꯫ ꯆꯠꯀꯗꯕ ꯊꯕꯛꯁꯤ ꯃꯁꯤ ꯃꯄꯨꯡ ꯐꯥꯗ꯭ꯔꯤ ꯐꯥꯎꯕ ꯑꯩ ꯁꯃꯥꯏ ꯂꯩꯊꯣꯛꯄ ꯉꯝꯂꯣꯏ" ꯍꯥꯏꯔꯝꯃꯤ꯫ ꯃꯈꯣꯏ ꯅꯤꯄꯥꯜ ꯇꯔꯦꯠ ꯆꯞ ꯆꯥꯅ ꯂꯥꯛꯂꯝꯃꯤ꯫ ꯈꯨꯜꯁꯤꯗꯒꯤ ꯈꯔ ꯍꯦꯟꯗꯣꯛꯂꯦ ꯍꯥꯏꯔꯒ ꯑꯋꯥꯡ ꯂꯣꯛꯆꯞ ꯑꯗꯨ ꯂꯩꯔꯝꯂꯦ꯫ "ꯌꯦꯡꯉꯨ ꯃꯥꯃ, ꯃꯁꯤꯒꯤ ꯂꯣꯛꯁꯤꯅꯤ ꯂꯣꯛꯆꯞ ꯍꯥꯏꯔꯤꯕꯁꯤ꯫ ꯑꯣꯟꯊꯣꯛꯅ ꯉꯝꯈ꯭ꯔꯦꯗꯀꯣ ꯃꯁꯤꯗꯤ꯫ ꯑꯩꯈꯣꯏꯅ ꯃꯇꯝ ꯑꯗꯨꯗꯗꯤ ꯈꯨꯜ ꯑꯁꯤꯒꯤ ꯋꯥꯡꯃꯗ ꯀꯌꯥ ꯍꯦꯟꯗꯣꯛꯈꯤꯗꯕꯅ ꯃꯁꯤꯒꯨꯝꯕꯁꯤꯗꯤ ꯎꯈꯤꯗ꯭ꯔꯕꯅꯤ꯫ ꯅꯄꯥ ꯑꯃꯥꯏꯕ ꯇꯣꯂꯦꯟꯅ ꯍꯦꯟꯗꯣꯛꯄ ꯌꯥꯔꯣꯏ ꯀꯣꯅꯨꯡꯁꯤꯗꯒꯤ ꯍꯥꯏꯗꯅ ꯑꯩꯈꯣꯏꯅ ꯍꯦꯛ ꯍꯦꯟꯗꯣꯛꯅ ꯆꯠꯄ ꯍꯥꯏꯕꯕꯨ ꯑꯩꯈꯣꯏꯒꯤ ꯈꯨꯜ ꯑꯁꯤꯒꯤ ꯈꯨꯟꯗꯥꯏꯗ ꯂꯩꯔꯤꯕ ꯄꯨꯈ꯭ꯔꯤ ꯑꯗꯨ ꯃꯗꯨ ꯐꯥꯎꯕ ꯃꯉꯥꯏꯔꯦ ꯑꯩꯈꯣꯏꯅ ꯆꯠꯄ꯫ ꯑꯗꯨꯗꯤ ꯃꯥꯃ, ꯌꯦꯡꯉꯨ ꯇꯨ, ꯃꯁꯤꯗ ꯎꯔꯣꯛ ꯊꯣꯡ ꯑꯃꯈꯛ ꯂꯩꯔꯝꯂꯤꯕꯁꯤ ꯏꯄꯥ ꯇꯣꯂꯦꯟꯅ ꯅꯍꯥꯟꯋꯥꯏ ꯁꯦꯝ ꯁꯥꯈꯤꯕꯅꯤ꯫ ꯃꯁꯤꯕꯨ ꯑꯩꯈꯣꯏꯅ ꯂꯥꯟꯕ ꯌꯥꯒꯗꯧꯔꯤꯕ꯭ꯔꯥ? ꯌꯦꯡꯕꯗꯗꯤ ꯊ꯭ꯔꯣꯛ ꯊ꯭ꯔꯣꯛ ꯅꯣꯝꯂꯒ ꯁꯣꯝꯕꯨ ꯆꯥꯕꯗꯨ ꯃꯥꯜꯂꯤꯗ꯫ ꯏꯕꯨꯡꯉꯣ, ꯌꯦꯡꯉꯁꯤ, ꯀꯔꯤꯒꯤꯗꯤ ꯌꯥꯔꯣꯏ" ꯍꯥꯏꯗꯅ ꯃꯈꯣꯏ ꯇꯔꯦꯠ ꯑꯗꯣ ꯎꯁꯤꯜ ꯅꯥꯆꯤꯜꯅ ꯎꯔꯣꯛ ꯊꯣꯡ ꯐ꯭ꯔꯦ ꯐ꯭ꯔꯦ ꯍꯥꯏꯕꯗꯣ ꯂꯥꯟꯊꯣꯔꯛꯏ꯫ ꯑꯁꯨꯛꯀꯤ ꯃꯇꯤꯛ ꯉꯝꯅ ꯂꯨꯊꯈ꯭ꯔꯦ ꯑꯋꯥꯡ ꯂꯣꯛꯆꯞ ꯑꯗꯨ꯫ ꯃꯈꯣꯏꯅ ꯂꯣꯛ ꯑꯗꯨꯒꯤ ꯋꯥꯡꯃ ꯍꯦꯛ ꯂꯥꯟꯊꯣꯛꯈꯤꯕꯒ ꯃꯁꯥꯗꯨ ꯇꯌꯥꯡ ꯇꯌꯥꯡ ꯂꯣꯛ ꯑꯁꯤꯒꯤ ꯋꯥꯡꯃ ꯁꯣꯝꯗ ꯈꯨꯜ ꯑꯗꯣꯝꯗ ꯃꯃꯥꯏ ꯂꯩꯔꯒ ꯌꯦꯡꯕ ꯃꯇꯝꯗ ꯈꯨꯜ ꯑꯁꯤ ꯂꯩꯆꯤꯜ ꯏꯊꯥ ꯊꯥꯕ, ꯃꯝꯂꯤ ꯃꯝꯂꯤ ꯃꯝꯁꯨꯞ ꯇꯧꯕꯒꯨꯝꯅ ꯎꯏ꯫ ꯃꯈꯣꯏꯁꯤꯡ ꯑꯗꯨ ꯃꯃꯤꯠꯀ ꯅꯣꯏꯗꯨꯅ ꯌꯦꯡꯂꯤ꯫ ꯀꯔꯤ ꯃꯇꯧꯅꯣ ꯍꯧꯖꯤꯛ ꯄꯨꯡꯉꯥꯟ ꯉꯥꯟꯅ ꯂꯩꯍꯧꯔꯤꯕꯗꯣ ꯍꯦꯛ ꯂꯥꯟꯊꯣꯔꯛꯄꯒ ꯈꯨꯜ ꯑꯁꯤ ꯃꯑꯣꯡ ꯑꯃ ꯃꯐꯝꯁꯤꯗꯒꯤ ꯎꯔꯤꯕꯁꯤꯕꯨ ꯍꯥꯏ꯫ ꯂꯥꯏꯉꯝꯅ, "ꯃꯁꯤꯗ ꯊꯣꯏꯅ ꯑꯩꯈꯣꯏ ꯅꯨꯡꯁꯥ ꯊꯤꯅꯤꯡꯉꯥꯏ ꯑꯣꯏꯗꯦ꯫ ꯈꯣꯌꯨꯝ ꯂꯥꯏꯒꯤ ꯃꯤꯇ꯭ꯔꯪꯒꯤ ꯀꯨꯌꯣꯝ ꯑꯃ ꯑꯣꯏꯅ ꯈꯟꯗꯣꯛꯂꯁꯤ꯫ ꯂꯥꯛꯂꯣ ꯃꯥꯃ ꯇꯥꯗ ꯈꯨꯔꯥ, ꯑꯩꯈꯣꯏ ꯃꯐꯝ ꯑꯁꯤꯗꯒꯤ ꯈꯔꯈꯛ ꯆꯠꯂꯦ ꯍꯥꯏꯔꯒ ꯌꯦꯡꯂꯨꯔꯁꯤ꯫ ꯐꯪꯗ ꯐꯪꯗ꯭ꯔꯕꯗꯤ ꯑꯥ ꯇꯥꯅ ꯆꯠꯂꯨꯔꯁꯤ꯫ ꯃꯐꯝ ꯃꯔꯥꯡ ꯈꯪꯕ ꯅꯠꯇꯦ ꯑꯩꯈꯣꯏꯒꯤ ꯈꯨꯜ ꯑꯁꯤ꯫ ꯅꯍꯥꯟꯋꯥꯏ ꯄꯤꯛꯂꯤꯉꯩꯗ ꯂꯩꯔꯝꯕ ꯃꯇꯝ ꯑꯗꯨꯗꯒꯗꯤ ꯍꯧꯖꯤꯛꯇꯤ ꯌꯥꯝꯅ ꯈꯦꯠꯅꯈ꯭ꯔꯕꯅꯤ꯫ ꯅꯍꯥꯟꯋꯥꯏꯗꯤ ꯈꯨꯜ ꯑꯁꯤꯒꯤ ꯑꯋꯥꯡ ꯄꯥꯡꯕ ꯁꯣꯝꯗ ꯂꯩꯔꯤꯕ ꯂꯝꯄꯥꯛ ꯌꯥꯝꯅ ꯆꯥꯎꯅ ꯂꯩꯔꯝꯕꯅꯤ꯫ ꯍꯧꯖꯤꯛꯇꯤ ꯂꯝꯄꯥꯛꯇꯨ ꯃꯌꯥꯏ ꯊꯤꯒꯥꯡꯗ ꯊꯕꯠ ꯀꯛꯂꯒ ꯃꯐꯝ ꯑꯃꯒ ꯑꯣꯏꯅ ꯁꯝꯅꯈ꯭ꯔꯦꯗꯅ꯫ ꯃꯪ ꯂꯩꯔꯤꯕꯁꯤ ꯃꯆꯦꯠ ꯈꯛꯇꯃꯛ ꯅꯤꯡꯈꯥꯏ ꯇꯨꯈꯥꯏꯅ ꯂꯩꯍꯧꯔꯤꯕꯗꯨ ꯃꯉꯥꯏ꯫ ꯂꯥꯛꯂꯣ, ꯆꯠꯂꯁꯤ꯫ ꯃꯐꯝ ꯃꯔꯥꯡ ꯈꯪꯗꯅ ꯑꯃꯥꯏꯕ ꯇꯣꯂꯦꯟꯒꯤ ꯌꯥꯏꯈꯣꯔꯦꯝꯕ ꯁꯤꯡꯖꯪ ꯄꯥꯏꯔꯒ ꯃꯥꯂꯦꯝ ꯇꯥꯏꯕꯪꯄꯥꯜꯁꯤ ꯊꯔꯣ ꯃꯔꯣ ꯑꯣꯟꯈꯤꯕꯗꯒꯤ ꯃꯈꯣꯏ ꯑꯃꯠꯇ ꯋꯥꯈꯜ ꯇꯥꯗ꯭ꯔꯕꯅꯤ꯫ ꯃꯃꯥꯡꯒꯤ ꯃꯇꯝꯗꯗꯤ ꯃꯈꯣꯏꯒꯤ ꯑꯁꯤꯒꯤ ꯈꯨꯜ ꯊꯪꯅꯕꯗ ꯑꯕꯣꯛ ꯊꯔꯤꯛ ꯊꯥꯒꯤ ꯃꯄꯥꯝ ꯑꯣꯏꯕ ꯈꯨꯜꯒ ꯊꯪꯅꯔꯒ ꯂꯩꯔꯝꯂꯤꯕꯅꯤ꯫ ꯑꯗꯨꯕꯨ ꯍꯧꯖꯤꯛꯇꯤ ꯏꯍꯥꯡ ꯍꯥꯡꯕ ꯂꯝꯂꯦꯟ ꯂꯝꯍꯥꯡ ꯆꯤꯡ ꯃꯥꯟ ꯉꯥꯛꯇ ꯉꯥꯏꯈ꯭ꯔꯦ꯫ ꯑꯁꯨꯝ ꯑꯁꯨꯝ ꯃꯈꯣꯏ ꯇꯔꯦꯠ ꯑꯗꯨ ꯂꯥꯛꯄ ꯃꯇꯝꯗ ꯏ ꯄꯥꯝꯕꯤ ꯑꯃꯗ ꯐꯥꯎꯕ ꯍꯧꯕ ꯀꯧꯕ ꯊꯦꯡꯅꯔꯝꯗꯦ꯫ ꯃꯈꯣꯏ ꯅꯤꯡꯍꯟꯅꯕꯇꯅ ꯊꯜꯂꯤ꯫ ꯑꯗꯨꯕꯨ ꯂꯥꯏꯉꯝꯗꯤ ꯅꯤꯡꯍꯟꯅꯗ꯭ꯔꯤ꯫ ꯈꯔꯒ ꯆꯠꯈꯤꯁꯤ, ꯈꯔꯒ ꯆꯠꯈꯤꯁꯤ ꯍꯥꯏꯗꯨꯅ ꯃꯍꯥꯛꯅ ꯊꯦꯝ ꯅꯧꯗꯨꯅ ꯃꯈꯣꯏ ꯇꯔꯨꯛ ꯑꯗꯨꯕꯨ ꯄꯨꯗꯨꯅ ꯂꯥꯛꯂꯤ꯫ ꯏꯕꯨꯡꯉꯣ ꯂꯥꯏꯉꯝ, ꯐꯅ ꯁꯥꯡꯅꯗꯤ ꯂꯥꯛꯂꯤ꯫ ꯃꯁꯤꯗꯒꯤ ꯌꯦꯡꯕꯗ ꯑꯩꯈꯣꯏ ꯈꯨꯜ ꯑꯗꯨ ꯎꯕ ꯐꯥꯎ ꯎꯗ꯭ꯔꯦ꯫ ꯏ ꯐꯪꯅꯕꯅꯤ ꯍꯥꯏꯗꯅ ꯂꯥꯛꯂꯤꯕꯁꯤꯕꯨ ꯑꯔꯦꯝꯕꯗ ꯊꯋꯥꯏ ꯃꯥꯡꯗꯅꯀꯣ ꯏꯕꯨꯡꯉꯣ꯫ ꯑꯥꯗ ꯏꯒꯤ ꯃꯍꯨꯠ ꯁꯤꯟꯕ ꯌꯥꯕ ꯍꯧꯅꯥꯔ ꯀꯔꯤꯅꯣ ꯑꯃ ꯑꯃ ꯌꯦꯡꯂꯦ ꯍꯥꯏꯔꯒ ꯈꯥꯔꯨꯔꯁꯤꯕ? ꯅꯠꯇ꯭ꯔꯒꯁꯨ ꯋꯥꯁꯤꯡ ꯑꯗꯨ ꯇꯪꯈꯥꯏ ꯇꯪꯈꯥꯏ ꯇꯥꯅ ꯈꯥꯏꯗꯣꯛꯂꯦ ꯍꯥꯏꯔꯒ ꯋꯥꯅ ꯃꯔꯝ ꯆꯠꯂꯒ ꯃꯊꯛ ꯀꯨꯞꯄꯁꯨ ꯌꯥꯏꯗꯅ ꯏꯕꯨꯡꯉꯣ꯫ ꯂꯥꯛꯇ ꯂꯥꯎꯅꯤ ꯃꯥꯃ, ꯂꯥꯛꯇ ꯂꯥꯎꯅꯤ꯫ ꯌꯦꯡꯉꯨ ꯇꯨ, ꯃꯐꯝ ꯑꯁꯤꯗ ꯍꯧꯔꯤꯕꯁꯤꯡꯁꯤ ꯎꯗꯕ꯭ꯔꯥ? ꯃꯈꯣꯏ ꯈꯖꯤꯛ ꯀꯨꯠꯊꯔꯞ ꯇꯧꯕ ꯃꯐꯝ ꯑꯗꯣꯝꯗ ꯀꯨꯝꯊꯔꯛꯂꯒꯅꯤ ꯂꯥꯏꯉꯝꯅ ꯄꯨꯊꯔꯛꯂꯤꯕ꯫ ꯃꯐꯝ ꯑꯁꯤꯗ ꯍꯧꯔꯤꯕꯁꯤꯗꯤ ꯏꯒꯤ ꯏ ꯉꯥꯛꯇꯅꯤ꯫ ꯅꯨꯡꯁꯤꯠꯅ ꯂꯤꯔꯤ ꯂꯤꯔꯤ ꯁꯤꯜꯂꯛꯄꯗ ꯏꯒꯤ ꯃꯅꯥꯁꯤꯡ ꯑꯗꯣ ꯅꯥꯀꯜ ꯑꯣꯏ ꯌꯦꯠꯇ ꯍꯥꯏꯕꯗ ꯃꯔꯛ ꯑꯁꯤꯗ ꯂꯥꯏꯔꯦꯟ ꯂꯤꯟꯖꯥꯎ ꯑꯃꯅ ꯊꯦꯛ ꯑꯣꯏꯗꯨꯅ ꯆꯠꯄꯒꯤ ꯃꯑꯣꯡꯒꯨꯝꯅ ꯎꯔꯦ꯫ ꯏꯄꯥꯁꯤꯡ ꯑꯗꯨ ꯄꯨꯡꯉꯛ ꯉꯛꯏ꯫ ꯃꯨꯟꯅ ꯌꯦꯡꯁꯤꯜꯂꯨꯗ꯭ꯔꯕꯗꯤ ꯏꯒ ꯃꯥꯜꯂꯨꯗ꯭ꯔꯕꯅꯤ꯫ ꯂꯥꯏꯔꯦꯜ ꯑꯆꯧꯕ ꯑꯃꯅ ꯀꯨꯜꯂꯒ ꯂꯩꯕꯒ ꯃꯥꯜꯂꯤꯕꯅꯤ꯫ ꯏꯕꯨꯡꯉꯣ, ꯀꯔꯤ ꯃꯇꯧꯅꯣ? ꯏꯃꯥꯅ ꯄꯣꯛꯄꯗꯒꯤ ꯑꯁꯤꯒꯨꯝꯕꯗꯤ ꯑꯃꯨꯛꯇ ꯎꯗ꯭ꯔꯤ꯫ ꯃꯁꯤꯕꯨ ꯏ ꯄꯥꯝꯕꯤꯔꯅꯤ? ꯃꯥꯅꯤꯅꯦ ꯃꯥꯃ, ꯏ ꯄꯥꯝꯕꯤꯅꯤꯅꯦ꯫ ꯃꯁꯤꯒꯤ ꯏꯁꯦ ꯑꯔꯥꯏꯕ ꯏ ꯑꯃꯗꯤ ꯑꯣꯏꯔꯣꯏ꯫ ꯌꯦꯡꯉꯨ, ꯍꯧꯔꯤꯕ ꯃꯅꯥꯀꯥꯁꯤꯅ ꯐꯠꯆꯔꯤꯕ ꯃꯅꯥꯁꯤ ꯆꯨꯝꯅꯒꯤ ꯏꯒꯗꯣ, ꯆꯨꯝꯅꯒꯤ ꯑꯁꯪꯕ ꯃꯅꯥꯒꯗꯣ ꯅꯠꯇꯦ꯫ ꯃꯨꯔꯩꯅ ꯃꯆꯨ ꯑꯃ ꯑꯣꯟ ꯃꯅꯥ ꯊꯥ ꯊꯥ ꯂꯥꯎꯔꯤꯕꯁꯤ꯫ ꯃꯁꯤꯅ ꯌꯨꯝ ꯀꯨꯞꯂꯕꯗꯤ ꯀꯅꯥꯒꯤ ꯂꯥꯏ ꯇꯤꯟ ꯐꯥꯎꯗꯤ ꯂꯥꯏꯔꯗꯅ ꯃꯩꯒꯤ ꯅꯣꯡ ꯆꯨꯔ ꯐꯥꯎꯕ ꯐꯥꯎꯖꯤꯜꯂꯛꯄ ꯉꯝꯃꯣꯏꯗꯧꯔꯤꯕꯅꯤꯅꯦ ꯃꯥꯃ꯫" ꯅꯤꯄꯥꯁꯤꯡ ꯑꯗꯨ ꯉꯛꯏ꯫ ꯂꯥꯏꯉꯝꯁꯨ ꯑꯁꯨꯝ ꯂꯥꯛꯄꯗ ꯃꯄꯥ ꯆꯥꯗꯅ ꯃꯁꯤ ꯊꯦꯡꯅꯕꯒꯤ ꯋꯥꯅꯤ꯫ ꯃꯍꯥꯛꯅ ꯃꯐꯝ ꯑꯁꯤꯃꯛ ꯂꯩꯔꯝꯒꯅꯤ ꯍꯥꯏꯗꯅ ꯂꯥꯛꯄꯗꯤ ꯅꯠꯇꯦ꯫ ꯊꯤꯉꯥꯎ ꯂꯦꯡꯉꯥꯎꯅꯤ ꯂꯥꯏꯉꯝꯁꯨ꯫ ꯃꯈꯣꯏ ꯇꯔꯨꯛ ꯑꯗꯨꯁꯨ ꯄꯨꯡꯉꯛ ꯉꯛꯏ꯫ ꯂꯥꯏꯉꯝꯒꯤ ꯃꯑꯣꯡ ꯑꯗꯨꯗ ꯃꯄꯥ ꯇꯣꯂꯦꯟꯒꯤ ꯃꯆꯥꯅꯤ ꯈꯪꯗ ꯎꯗꯕ ꯂꯩꯇꯦ ꯍꯥꯏꯅ ꯑꯗꯨꯝ ꯈꯟꯈ꯭ꯔꯦ꯫ ꯑꯗꯨꯕꯨ ꯂꯥꯏꯉꯝ ꯑꯁꯤꯗꯤ ꯃꯁꯥꯗ ꯀꯔꯤꯁꯨ ꯈꯪꯖꯕ ꯅꯠꯇꯦ, ꯃꯔꯥꯏꯕꯛ ꯐꯗꯨꯅ ꯑꯗꯨꯃꯛ ꯊꯦꯡꯅꯖꯔꯤꯕꯒꯤ ꯋꯥꯅꯤ꯫ "ꯃꯥꯃ, ꯏ ꯑꯁꯤ ꯀꯨꯝꯊꯔꯒ ꯃꯥꯃꯅ ꯈꯔ ꯌꯥꯟꯕꯤꯔꯣ꯫ ꯅꯆꯥ ꯑꯩꯅ ꯃꯊꯪ ꯃꯊꯪ ꯁꯝꯀꯠꯆꯔꯛꯂꯒ ꯑꯩꯈꯣꯏ ꯇꯔꯨꯛ ꯑꯁꯤ ꯄꯔꯦꯡ ꯁꯥꯅ ꯈꯨꯠꯄꯨ ꯄꯨꯅꯔꯒ ꯑꯉꯝ ꯑꯁꯤꯗꯒꯤ ꯊꯥꯡꯒꯠꯂꯁꯤ꯫ ꯃꯊꯛꯇ ꯃꯄꯣꯜ ꯁꯥꯅ ꯄꯨꯜꯂꯒ ꯃꯄꯣꯜ ꯇꯔꯦꯠꯈꯛ ꯑꯅꯤꯔꯛ ꯑꯍꯨꯝꯂꯛ ꯍꯟꯕꯗ ꯀꯔꯤꯒꯤꯗꯤ ꯌꯨꯝ ꯑꯗꯨ ꯊꯨꯡꯂꯣꯏ?" ꯃꯄꯥ ꯇꯣꯂꯦꯟꯒꯤ ꯂꯦꯡꯒꯥ ꯑꯣꯏꯕ ꯑꯍꯜ ꯑꯗꯨꯅ, "ꯏꯕꯨꯡꯉꯣ, ꯃꯄꯣꯜ 20ꯃꯨꯛꯅ ꯍꯦꯛꯇ ꯌꯨꯝ ꯑꯗꯨ ꯀꯨꯞꯄ ꯊꯨꯡꯒꯗꯕ ꯅꯠꯇꯦꯅꯦ, ꯈꯔ ꯊꯥꯅ ꯀꯨꯞꯇꯕꯁꯨ ꯌꯥꯔꯣꯏꯅꯦ꯫ ꯑꯁ, ꯀꯨꯝꯊꯒꯗꯕ ꯑꯗꯨꯝ ꯇꯜꯂꯤꯗ꯫ ꯍꯥꯏꯐꯦꯠꯇꯪꯒ ꯌꯦꯡꯕꯗ ꯂꯩꯔꯦ ꯂꯦꯟꯖꯥꯎ ꯑꯃ ꯀꯨꯜꯂꯒ ꯂꯩꯈꯤꯕ ꯃꯥꯟꯕꯗꯨꯗ꯫" "ꯏꯕꯨꯡꯉꯣ, ꯅꯪꯅ ꯀꯨꯝꯃꯨꯗꯅ, ꯅꯪꯗꯤ ꯅꯁꯥꯗꯁꯨ ꯈꯣꯏꯌꯝ ꯂꯥꯏꯒꯤ ꯃꯇꯤꯛ ꯌꯥꯎꯕꯒꯨꯝꯅꯁꯨ ꯇꯧꯏ꯫" ꯂꯥꯏꯉꯝ ꯅꯤꯄꯥ ꯊꯣꯛꯄ ꯁꯥꯅ ꯃꯊꯃꯣꯏꯗꯤ ꯇꯅꯤꯛꯂꯤꯕꯅꯤ, ꯃꯁꯤꯗ ꯀꯨꯝꯂꯨꯔꯒ ꯀꯔꯤꯕꯨ ꯊꯣꯛꯀꯗꯕꯅꯣ ꯍꯥꯏꯗꯅ꯫ "ꯐꯔꯦ ꯃꯥꯃ, ꯑꯗꯨꯗꯤ ꯀꯗꯥꯏ ꯊꯥꯡꯒꯣꯜ ꯑꯗꯨ ꯄꯤꯔꯛꯂꯣ, ꯑꯩ ꯀꯨꯝꯂꯒꯦ꯫ ꯑꯗꯨꯒ ꯑꯩꯅ ꯏ ꯈꯨꯕꯥꯝ ꯑꯃꯈꯛ ꯌꯥꯜꯂꯒ ꯃꯥꯃꯅ ꯑꯃꯨꯛ ꯑꯩꯒꯤ ꯃꯍꯨꯠ ꯁꯤꯟꯅ ꯀꯨꯝꯕꯤꯕ ꯌꯥꯔꯦꯀꯣ?" "ꯍꯣꯏ, ꯌꯥꯔꯦ ꯏꯕꯨꯡꯉꯣ, ꯅꯪꯅꯗ ꯍꯥꯟꯅ ꯌꯥꯜꯂꯨ" ꯍꯥꯏꯅ ꯍꯥꯏ꯫ ꯂꯥꯏꯉꯝ ꯑꯗꯨ ꯀꯨꯝꯊꯔꯒ ꯏ ꯈꯨꯕꯥꯝ ꯑꯃ ꯐꯥꯜꯂꯤ꯫ "ꯁꯤ ꯎꯔꯕ꯭ꯔꯥ ꯃꯥꯃ? ꯌꯦꯡꯉꯨ꯫" ꯑꯗꯨꯕꯨ ꯂꯥꯏꯉꯝꯅ ꯏ ꯈꯨꯕꯥꯝ ꯑꯗꯨ ꯀꯛꯂꯒ ꯐꯥꯜꯂꯒ ꯊꯥꯡꯒꯠꯂꯛꯄ ꯃꯇꯝꯗꯗꯤ ꯃꯈꯣꯏ ꯇꯔꯨꯛ ꯑꯗꯨꯗꯤ ꯃꯌꯥ ꯀꯥꯕꯅꯤ꯫ ꯂꯥꯏꯉꯝꯅ ꯍꯟꯅ ꯌꯦꯡꯂꯨꯗꯕꯒꯤ ꯋꯥꯅꯤ꯫ ꯏ ꯑꯗꯣ ꯃꯈꯣꯡ ꯊꯦꯡꯅ ꯀꯛꯂꯒ ꯊꯥꯡꯒꯠꯂꯛꯂꯤꯕꯗꯣ ꯏꯗꯨꯒꯤ ꯀꯛꯐꯝ ꯖꯒꯥꯗꯨꯗꯒꯤ ꯉꯥꯡꯁꯪ ꯉꯥꯡꯕ ꯑꯉꯥꯡꯕ ꯏꯈꯦꯡ ꯀꯌꯥ ꯑꯣꯔꯣ ꯑꯣꯔꯣ ꯇꯥꯔꯤꯕꯗꯣ꯫ ꯅꯤꯄꯥ ꯇꯔꯨꯛ ꯑꯗꯨ ꯃꯌꯥ ꯀꯥꯅ ꯃꯁꯥꯗꯣ ꯑꯀꯤꯕ ꯑꯃꯒ ꯂꯣꯏꯅꯅ ꯋꯥ ꯂꯥꯟꯐꯥꯎ ꯉꯥꯡꯗꯅ ꯂꯩꯈ꯭ꯔꯦ꯫ ꯂꯥꯏꯉꯝꯅ, "ꯁꯦ ꯃꯥꯃ ꯄꯥꯏꯔꯣ, ꯁꯦ ꯃꯥꯃ ꯄꯥꯏꯔꯣ꯫" "ꯏꯕꯨꯡꯉꯣ, ꯅꯪꯕꯨ ꯑꯃꯨꯛꯇꯗꯤ ꯏꯗꯣ ꯍꯟꯅ ꯌꯦꯡꯈꯣꯗ꯫" ꯂꯥꯏꯉꯝ ꯌꯦꯡꯕ ꯃꯇꯝꯗ ꯏꯈꯪ ꯈꯪ ꯃꯈꯨꯠꯅ ꯄꯥꯏꯔꯝꯂꯤꯕ ꯏ ꯈꯨꯕꯥꯝꯗꯣ ꯂꯥꯛꯇꯅ ꯂꯪꯊꯣꯛꯏ꯫ ꯃꯐꯝ ꯑꯗꯨꯗꯒꯤ ꯃꯍꯥꯛ ꯃꯈꯣꯡ ꯐ꯭ꯔꯤꯡ ꯀꯥꯎꯅ ꯀꯥꯈꯠꯂꯤ꯫ "ꯀꯔꯤꯅꯣ ꯃꯥꯃ? ꯏꯁ, ꯁꯤꯕꯨ ꯏꯔꯅꯤ? ꯀꯔꯤꯅꯣ ꯏꯒ ꯊꯣꯛꯏꯕꯁꯤꯕꯨ ꯃꯥꯃ?" ꯑꯍꯜꯗꯨꯅ, "ꯏꯕꯨꯡꯉꯣ, ꯌꯥꯝꯅ ꯊꯨꯅ ꯀꯥꯈꯠꯂꯛꯎ꯫ ꯇꯤꯂꯝ ꯂꯥꯏꯔꯝꯒ ꯑꯣꯏꯔꯝꯗꯅꯀꯣ꯫ ꯑꯩꯈꯣꯏ ꯄꯨꯟꯅ ꯁꯤꯗꯅ꯫ ꯃꯁꯤ ꯏ ꯑꯣꯏꯔꯝꯂꯣꯏꯅꯦ, ꯏꯒꯤ ꯃꯁꯛ ꯃꯥꯟꯕꯤ, ꯂꯥꯏꯒꯤ ꯂꯥꯡꯑꯣꯟ ꯇꯧꯕ, ꯂꯥꯏꯒꯤ ꯐꯝꯄꯥꯛ ꯑꯣꯏꯔꯝꯒꯅꯤꯅꯦ꯫ ꯀꯥꯈꯠꯂꯛꯎꯅꯦ ꯅꯪꯕꯣ꯫" ꯂꯥꯏꯉꯝꯅ ꯃꯈꯨꯠ ꯄꯥꯏꯔꯒ ꯂꯥꯛꯇꯨꯅ ꯆꯤꯡꯈꯠ꯫ ꯃꯈꯣꯏ ꯇꯔꯦꯠ ꯑꯗꯣ ꯑꯉꯝꯕꯗꯨꯗ ꯀꯥꯈꯠꯂꯒ ꯑꯀꯤꯕ ꯑꯃꯒ ꯂꯣꯏꯅꯅ ꯍꯧꯖꯤꯛꯀꯤ ꯏ ꯌꯥꯟꯐꯝꯗꯨꯗ ꯃꯨꯟꯅ ꯌꯦꯡꯂꯒ ꯂꯩ꯫ ꯏ ꯌꯥꯟꯈꯤꯕ ꯃꯐꯝꯗꯨꯗꯒꯤ ꯑꯉꯥꯡꯕ ꯏꯈꯦꯡ ꯀꯌꯥ ꯂꯩꯃꯥꯏꯗꯨꯗꯒꯤ ꯕꯨꯔꯨ ꯕꯨꯔꯨ ꯍꯥꯏꯗꯨꯅ ꯏꯈꯣꯡ ꯃꯔꯥꯗꯨꯗꯒꯤ ꯐꯨꯒꯠꯂꯛꯂꯝꯃꯤ ꯏꯐꯨꯠ ꯏꯁꯤꯡ ꯐꯥꯎꯕꯒꯨꯝ꯫ ꯃꯈꯣꯏꯗꯤ ꯃꯐꯝ ꯑꯁꯤꯕꯨ ꯅꯥꯊꯩꯔꯒ ꯑꯇꯣꯞꯄꯗ ꯆꯠꯁꯤ ꯀꯗꯥꯏ, ꯃꯐꯝ ꯑꯁꯤꯗꯒꯤ ꯏ ꯌꯥꯟꯁꯤ ꯀꯗꯥꯏ, ꯅꯤꯡꯖꯤꯡ ꯃꯥꯡꯖꯤꯡ ꯇꯧꯔꯒ ꯂꯩ꯫ ꯃꯥꯃꯥ, ꯃꯐꯝ ꯑꯁꯤ ꯊꯥꯗꯣꯛꯂꯒ ꯑꯇꯣꯞꯄꯗ ꯆꯠꯂꯁꯤꯗꯅ꯫ ꯏꯕꯨꯡꯉꯣ, ꯉꯥꯏꯈꯣ꯫ ꯀꯤꯂꯝ ꯂꯩꯔꯝ ꯍꯥꯏꯁꯤ ꯌꯥꯝꯅ ꯂꯨꯕꯅꯤꯅꯦ꯫ ꯅꯪꯅ ꯃꯐꯝ ꯑꯁꯤ ꯊꯥꯗꯣꯛꯂꯨꯕꯗ ꯀꯅꯥꯅ ꯈꯪꯒꯅꯤ? ꯍꯣꯔꯦꯜ ꯅꯪꯅ ꯌꯨꯝ ꯌꯧꯕ ꯃꯇꯝꯗ ꯌꯨꯝꯗ ꯈꯨꯗꯛꯇ ꯅꯍꯥꯛ ꯂꯥꯏꯀꯠꯅꯕ ꯉꯝꯗꯅ ꯁꯤꯔꯕꯗꯤ ꯑꯗꯨꯒꯨꯝꯕꯁꯨ ꯌꯥꯝꯅ ꯂꯩ꯫ ꯊꯦꯡꯅꯔꯤꯉꯩꯁꯤꯗ ꯇꯤꯟꯃꯨ ꯑꯣꯏꯔꯕꯁꯨ, ꯂꯥꯏꯃꯨ ꯑꯣꯏꯔꯕꯁꯨ, ꯇꯤꯂꯝ ꯂꯥꯏꯔꯝ ꯑꯣꯏꯔꯝꯂꯕꯁꯨ ꯑꯩꯈꯣꯏꯅ ꯐꯖꯅ ꯍꯥꯏꯖꯔꯒ ꯁꯪꯗꯥꯏꯅꯔꯝꯒꯗꯕꯅꯤ꯫ ꯅꯠꯇ꯭ꯔꯕꯗꯤ ꯍꯦꯛꯇ ꯊꯥꯗꯣꯛꯂꯒ ꯆꯠꯄ ꯌꯥꯔꯣꯏꯅꯤ꯫ ꯂꯥꯏꯉꯝ ꯑꯗꯨꯁꯨ ꯍꯦꯟꯅ ꯍꯦꯟꯅ ꯀꯤꯈꯠꯂꯛꯂꯤ꯫ ꯃꯆꯤꯜꯗ ꯃꯄꯥ ꯃꯥꯏꯕ ꯇꯣꯂꯦꯟꯒꯤ ꯃꯤꯡꯈꯩꯕꯨ ꯁꯣꯜꯂꯤ꯫ ꯀꯔꯤꯕꯨ ꯊꯣꯛꯂꯒꯕ ꯍꯥꯏꯗꯨꯅ ꯃꯛꯂꯥꯛꯀꯁꯨ ꯊꯛ ꯊꯛ꯫ ꯃꯈꯣꯏ ꯇꯔꯨꯛ ꯑꯗꯨꯁꯨ ꯀꯤꯕꯅ ꯂꯣꯏꯔꯕꯅꯤ꯫ ꯃꯈꯣꯏ ꯇꯔꯨꯛ ꯑꯗꯨꯒꯤ ꯃꯅꯨꯡꯗ ꯂꯥꯏꯉꯝꯒ ꯂꯦꯡꯒꯥ ꯑꯣꯏꯕ ꯅꯤꯄꯥ ꯑꯃꯈꯛꯁꯨ ꯌꯥꯎꯔꯤ꯫ ꯃꯗꯨꯁꯨ ꯂꯥꯏꯉꯝꯒꯤ ꯇꯨꯡ ꯑꯗꯣꯝꯗ ꯂꯣꯠꯂꯤ꯫ ꯈꯔꯁꯨ ꯃꯤꯀꯤ ꯊꯤꯕꯅꯤ, ꯑꯗꯨꯕꯨ ꯂꯥꯏꯉꯝꯒꯤ ꯃꯅꯥꯛꯇꯗꯗꯤ ꯅꯞꯁꯤꯜꯂꯒ ꯂꯥꯏꯉꯝꯒꯗ ꯂꯩꯃꯤꯟꯅꯅꯤꯡꯕ ꯃꯤꯁꯛ ꯑꯃꯅꯤ꯫ ꯉꯥꯏꯍꯥꯛꯀꯤ ꯃꯇꯨꯡꯗ ꯏ ꯄ꯭ꯔꯨ ꯄ꯭ꯔꯨ ꯂꯥꯎꯅ ꯀꯥꯞꯈꯠꯂꯛꯂꯤꯕꯗꯨ ꯆꯞ ꯂꯦꯞꯈ꯭ꯔꯦ, ꯈꯛꯈ꯭ꯔꯦ꯫ ꯑꯗꯨꯒ ꯊꯣꯛꯂꯝꯂꯤꯕ ꯏ ꯑꯗꯨꯁꯨ ꯂꯩꯃꯥꯏꯗ ꯖꯔ ꯖꯔ ꯆꯨꯞꯁꯤꯟꯅ ꯏꯒꯪ ꯑꯣꯅ ꯇꯥꯔꯒ ꯂꯩꯈ꯭ꯔꯦ꯫ ꯏꯕꯨꯡꯉꯣ ꯂꯥꯏꯉꯝ, ꯏꯗꯣ ꯈꯛꯈ꯭ꯔꯦꯅꯦ꯫ ꯅꯪ ꯑꯃꯨꯛꯇꯪꯒ ꯀꯨꯝꯊꯔꯦ ꯍꯥꯏꯔꯒ ꯅꯪꯅ ꯉꯁꯥꯏ ꯐꯜꯂꯝꯕ ꯏ ꯈꯨꯕꯥꯝ ꯑꯗꯣ ꯑꯥꯗ ꯆꯣꯏꯊꯣꯛꯅ ꯇꯥꯔꯒ ꯂꯩꯔꯤꯕꯁꯤ, ꯃꯁꯤ ꯑꯃꯨꯛꯇ ꯈꯨꯟꯒꯠꯂꯒ ꯅꯪꯒꯤ ꯃꯥꯃ ꯑꯩꯉꯣꯟꯗ ꯁꯤꯟꯅꯧ꯫ ꯑꯩ ꯀꯔꯤꯒꯨꯝꯕ ꯑꯃꯠꯇ ꯌꯦꯡꯒꯦ꯫ ꯍꯣꯏ ꯃꯥꯃ꯫ ꯂꯥꯏꯉꯝ ꯀꯤꯅ ꯄꯔꯞ ꯀꯨꯝꯊꯈ꯭ꯔꯦ꯫ ꯑꯗꯨꯒ ꯃꯍꯥꯛꯅ ꯉꯁꯥꯏ ꯂꯪꯊꯔꯝꯂꯤꯕ ꯆꯈꯥꯏꯔꯒ ꯂꯩꯔꯤꯕ ꯏ ꯈꯨꯕꯥꯝ ꯑꯗꯣ ꯄꯤꯔꯒ ꯌꯦꯡꯕ ꯃꯇꯝꯗ ꯑꯍꯜ ꯑꯗꯨꯅ ꯅꯣꯡꯃꯗꯨ ꯑꯇꯤꯌꯥ ꯊꯪ ꯅꯨꯃꯤꯠꯀꯤ ꯃꯉꯥꯜ ꯃꯄꯥ ꯊꯠꯅ ꯊꯥꯡꯀꯠꯂꯒ ꯏꯈꯣꯡ ꯑꯗꯨꯗ ꯌꯦꯡ ꯎꯔꯤ꯫ ꯏꯒꯤ ꯃꯈꯣꯡꯗꯨꯗꯒꯤ ꯇꯥꯏꯕꯪ ꯃꯤꯑꯣꯏꯕꯗ ꯆꯦꯟꯕ ꯁꯤꯡꯂꯤ ꯅꯥꯎꯔꯤꯒꯨꯝꯅ ꯃꯑꯣꯡ ꯑꯃꯗ ꯆꯦꯜꯂꯤꯕꯗꯣ ꯏꯒꯤ ꯃꯇꯣꯜ ꯐꯥꯎꯕ ꯃꯌꯦꯛ ꯁꯦꯡꯅ ꯎꯔꯤ꯫ ꯏ, ꯃꯁꯤꯗꯤ ꯑꯆꯝꯕ ꯏ ꯅꯠꯇꯦꯅ꯫ ꯃꯇꯤꯛ ꯃꯌꯥꯏ ꯂꯩꯕ꯫ ꯏꯕꯨꯡꯉꯣ ꯂꯥꯏꯉꯝ, ꯑꯩꯈꯣꯏꯅ ꯄꯪꯕ ꯑꯃ ꯂꯩꯔꯤ꯫ ꯃꯐꯝ ꯑꯁꯤꯗꯒꯤ ꯏ ꯑꯁꯤ ꯐꯥꯟꯗ꯭ꯔꯤꯉꯩ ꯃꯇꯝꯗ ꯃꯐꯝ ꯑꯁꯤꯕꯨ ꯀꯣꯜꯂꯤꯕ ꯈꯣꯌꯨꯝ ꯃꯉꯣꯟꯗ ꯑꯩꯈꯣꯏꯅ ꯍꯥꯏꯖꯒꯗꯕꯅꯤ꯫ ꯃꯍꯥꯛꯀꯤꯗꯃꯛ ꯑꯩꯈꯣꯏꯅ ꯉꯝꯖꯕ ꯍꯩ ꯑꯃꯇ ꯑꯣꯏꯔꯕꯁꯨ, ꯂꯩ ꯃꯅꯥ ꯑꯃꯇ ꯑꯣꯏꯔꯕꯁꯨ ꯊꯥꯗꯣꯛꯂꯦ ꯍꯥꯏꯔꯒ ꯈꯨꯔꯨꯝꯖꯒꯗꯕꯅꯤ꯫ ꯑꯗꯨꯒ ꯏ ꯑꯁꯤ ꯌꯥꯜꯂꯕꯗꯤ ꯀꯔꯤꯁꯨ ꯇꯧꯔꯣꯏꯗ꯭ꯔꯥ ꯍꯥꯏꯗꯅ ꯈꯜꯂꯤꯗꯣ꯫ ꯍꯦꯛꯇ ꯄ꯭ꯔꯞ ꯆꯪꯂꯒ ꯍꯩ ꯂꯩꯒꯨꯝ ꯄꯠ ꯊꯠꯂꯨꯕꯗꯨꯗ ꯑꯁꯥꯎ ꯄꯔꯩꯅꯗꯨꯅ ꯑꯩꯃꯛ ꯂꯩꯔꯤꯀꯣ ꯍꯥꯏꯗꯅ ꯈꯪꯍꯜꯂꯛꯄ ꯑꯣꯏꯔꯤꯅꯤ ꯏꯕꯨꯡꯉꯣ꯫ ꯊꯣꯏꯅ ꯍꯦꯟꯅ ꯄꯥꯈꯠꯅꯤꯡꯉꯥꯏꯗꯤ ꯑꯣꯏꯗꯦꯗ꯫ ꯃꯥꯃ, ꯃꯥꯃꯅ ꯍꯥꯏꯔꯤꯕꯗꯨꯕꯨ ꯃꯥꯃꯅ ꯀꯗꯥꯏ ꯐꯥꯎꯕ ꯈꯪꯕꯤꯗꯨꯅ ꯍꯥꯏꯔꯤꯕꯅꯣ? ꯏꯕꯨꯡꯉꯣ ꯂꯥꯏꯉꯝ, ꯎꯃꯪꯗ ꯆꯤꯡ ꯃꯥꯟꯗ ꯎꯖꯥꯎ ꯑꯃ ꯌꯥꯜꯂꯕꯁꯨ ꯏꯄꯥ ꯏꯄꯨꯒꯤ ꯑꯁꯨꯝꯅ ꯀꯥꯎꯖꯃꯜ ꯍꯟꯅꯕ ꯉꯥꯛꯇꯅꯤ꯫ ꯏ ꯑꯁꯤꯁꯨ ꯑꯆꯝꯕ ꯏ ꯑꯃꯗꯤ ꯅꯠꯇꯦ, ꯂꯥꯏꯑꯣꯏꯔꯕ ꯏ ꯃꯈꯜ ꯑꯃ ꯑꯣꯏꯕ ꯇꯥꯏ꯫ ꯃꯗꯨꯅꯕꯨ ꯏ ꯊꯣꯛꯂꯤꯕꯅꯤ꯫ ꯑꯗꯨꯒ ꯃꯐꯝ ꯑꯁꯤꯗꯁꯨ ꯈꯣꯌꯨꯝ ꯂꯥꯏ ꯑꯃꯁꯨ ꯂꯝ ꯑꯁꯤꯕꯨ ꯀꯣꯜꯂꯤꯕꯁꯨ ꯂꯩꯔꯤ꯫ ꯃꯍꯥꯛ ꯂꯩꯔꯤ ꯍꯥꯏꯗꯅ ꯈꯪꯍꯜꯂꯛꯄ ꯑꯣꯏꯗꯅꯗꯤ ꯀꯔꯤꯕꯨ ꯑꯣꯏꯔꯨꯅꯤꯒꯦ? ꯑꯗꯨꯗꯤ ꯐꯔꯦ ꯃꯥꯃ ꯍꯥꯏꯗꯅ ꯂꯥꯏꯉꯝꯗꯣ ꯃꯅꯥꯛ ꯑꯗꯨꯋꯥꯏꯗꯨꯗ ꯍꯧꯕ ꯁꯥꯠꯄ ꯂꯩ ꯀꯣꯏꯊꯤ ꯊꯤꯔꯛꯏ꯫ ꯃꯔꯥꯏꯕꯛ ꯐꯕꯅ ꯂꯩꯕꯥꯛ ꯂꯩ ꯃꯥꯂꯦꯝ ꯂꯩꯊꯤꯡꯈꯥꯏꯗꯒꯤ ꯐꯥꯎꯒꯠꯂꯒ ꯁꯥꯠꯂꯒ ꯐꯖꯈ꯭ꯔꯕ ꯑꯃꯈꯛ ꯂꯩ꯫ ꯃꯗꯨꯕꯨ ꯄꯠ ꯂꯥꯎꯅ ꯊꯠꯂꯦ꯫ ꯎꯅꯥ ꯈꯔ ꯄꯥꯛꯂꯞ ꯇꯧꯕ ꯄꯥꯝꯕꯤ ꯑꯃꯗꯒꯤ ꯎꯅꯥ ꯑꯗꯨ ꯑꯃꯨꯛ ꯊꯠꯂꯦ꯫ ꯀꯗꯥꯏꯗꯒꯤ ꯂꯥꯗꯤ ꯊꯤꯔꯨꯒꯅꯤ? ꯃꯐꯝ ꯑꯁꯤꯒꯤ ꯌꯨꯝ ꯇꯥꯅ ꯍꯟꯕꯁꯨ ꯂꯥꯞꯈ꯭ꯔꯕꯅꯤꯅ ꯑꯃꯨꯛ ꯍꯟꯅꯤꯡꯗ꯭ꯔꯦ꯫ ꯍꯩꯗꯤ ꯀꯣꯏꯊꯤ ꯊꯤꯕꯗ ꯃꯐꯝ ꯑꯁꯤꯗ ꯎꯍꯩ ꯑꯃꯠꯇ ꯐꯥꯎꯕ ꯐꯪꯗ꯭ꯔꯦ ꯑꯀꯣꯏꯕꯁꯤꯗ꯫ ꯑꯗꯨꯕꯨ ꯍꯩ ꯃꯁꯨꯡ ꯑꯃꯠꯇ ꯑꯣꯏꯔꯕꯁꯨ ꯌꯥꯎꯍꯟꯅꯤꯡꯕꯅ ꯂꯥꯏꯉꯝꯅ ꯇꯧꯔꯤꯕ ꯂꯧꯁꯤꯡꯁꯤ ꯎꯍꯩ ꯃꯆꯥ ꯑꯃꯇꯪ ꯑꯣꯏꯔꯕꯁꯨ ꯌꯥꯎꯅꯤꯡꯈ꯭ꯔꯦ꯫ ꯑꯗꯨꯕꯨ ꯃꯐꯝ ꯑꯁꯤꯗ ꯎꯍꯩꯗꯤ ꯊꯤꯕꯗ ꯐꯪꯕ ꯀꯧꯕ ꯃꯔꯩꯇ꯭ꯔꯤ꯫ ꯑꯗꯨꯗꯤ ꯀꯔꯝꯕ ꯎꯍꯩ ꯀꯠꯁꯤꯒꯦ? ꯎꯍꯩ ꯍꯥꯏꯔꯕꯗꯤ ꯍꯩ ꯅꯠꯇ꯭ꯔꯕꯁꯨ ꯎꯍꯩ ꯑꯃ ꯍꯦꯛꯇ ꯌꯥꯐꯝ ꯊꯣꯛꯏꯗ꯫ ꯂꯩꯔꯦ, ꯂꯩꯔꯦ, ꯂꯩꯔꯦ꯫ ꯃꯁꯤꯗ ꯄꯤꯛꯇ꯭ꯔꯨꯛ ꯄꯤꯛꯅ ꯍꯧꯔꯤꯕ, ꯃꯔꯣꯡ ꯃꯔꯣꯡ ꯂꯣꯡꯅ, ꯉꯥꯡꯁꯪ ꯉꯥꯡꯅ ꯃꯨꯜꯂꯤꯕ ꯀꯔꯤ ꯄꯥꯝꯕꯤꯅꯣꯗꯤ ꯈꯪꯗꯦ꯫ ꯃꯁꯤꯒꯤ ꯎꯍꯩ ꯑꯁꯤ ꯍꯥꯞꯄꯒ ꯊꯃꯣꯏ ꯁꯦꯡꯅ ꯅꯤꯖꯔꯒ ꯀꯠꯄ ꯍꯥꯏꯕꯗꯨꯅꯤ꯫ ꯃꯁꯤ ꯃꯉꯥꯏꯔꯦ ꯀꯩꯅꯣ ꯀꯥꯎꯖꯃꯟ ꯍꯟꯕ ꯍꯥꯏꯕꯁꯦ ꯂꯩꯇꯕ ꯑꯩꯈꯣꯏꯒꯤꯗꯤ꯫ ꯉꯥꯡꯁꯪ ꯉꯥꯡꯅ ꯆꯔꯣꯡ ꯆꯔꯣꯡ ꯄꯥꯜꯂꯤꯕꯗꯣ ꯃꯍꯥꯛꯅ ꯄꯠ ꯊꯠꯂꯤ꯫ ꯆꯥꯕ ꯌꯥꯏ ꯌꯥꯗꯦ ꯈꯪꯕ ꯅꯠꯇꯦ, ꯃꯃꯤꯡ ꯐꯥꯎꯕ ꯈꯪꯕ ꯅꯠꯇꯦ꯫ ꯑꯗꯨꯒ, "ꯃꯥꯃ, ꯑꯩ ꯀꯥꯎꯖꯃꯜ ꯇꯝꯂꯨꯔꯒꯦ" ꯍꯥꯏꯗꯨꯅ ꯄꯔꯞ ꯄꯔꯞ ꯀꯨꯝꯊꯈ꯭ꯔꯦ꯫ "ꯍꯩ, ꯍꯩ, ꯍꯩ! ꯋꯥꯍꯩ ꯋꯥꯇꯥꯗ ꯈꯖꯤꯛꯇ ꯅꯥꯛ ꯁꯣꯏꯕ ꯌꯥꯗꯦ, ꯐꯖꯅ ꯅꯄꯨꯛꯅꯤꯡ ꯁꯦꯡꯅ ꯅꯤꯖꯒꯗꯕꯅꯤꯀꯣ꯫" "ꯍꯣꯏ ꯃꯥꯃ꯫" ꯃꯁꯤꯒꯤ ꯑꯉꯥꯎꯕꯁꯤ ꯌꯦꯡꯉꯨꯅꯦ, ꯎꯅꯥ ꯑꯄꯥꯛꯄ ꯑꯃ ꯄꯥꯏꯈ꯭ꯔꯦ꯫ ꯂꯩꯕꯥꯛ ꯂꯩꯔ ꯀꯔꯤꯅꯣ ꯑꯃꯁꯨ ꯄꯥꯏ꯫ ꯑꯗꯨ ꯀꯔꯤꯅꯣ ꯃꯔꯨꯡ ꯃꯔꯨꯡ ꯂꯣꯡꯕ ꯁꯔꯣꯡ ꯑꯃꯈꯛꯁꯨ ꯄꯥꯏꯔꯤꯕꯁꯤꯕꯣ? ꯁꯤ ꯒ꯭ꯌꯥꯟ ꯃꯦꯟꯒ ꯇꯥꯕ ꯅꯠꯇꯦꯗ ꯃꯁꯤꯒꯤ ꯑꯉꯥꯡꯁꯤ꯫ ꯃꯥꯅ ꯊꯣꯛꯄ ꯇꯧꯖꯔꯁꯤꯅꯤ꯫ ꯂꯥꯏꯅꯁꯨ ꯆꯥꯟꯈ꯭ꯔꯕ꯫ ꯍꯥꯏꯕꯒ ꯇꯧꯕ ꯂꯥꯏꯉꯝꯅ ꯎꯅꯥ ꯑꯗꯨꯗ ꯍꯩ ꯂꯩ ꯑꯗꯨ ꯍꯥꯞꯂꯒ ꯃꯍꯥꯛꯅ ꯏ ꯐꯥꯜꯂꯨꯔꯤꯕꯗꯨꯒꯤ ꯃꯈꯣꯡꯗ ꯀꯠꯂꯤ꯫ ꯃꯈꯨꯠ ꯑꯅꯤ ꯂꯣꯟꯅꯔꯒ ꯃꯃꯥꯏ ꯑꯋꯥꯡ ꯑꯣꯜꯂꯤ ꯍꯥꯏꯔꯒ ꯃꯕꯨꯛꯅꯤꯡ ꯁꯦꯡꯅ ꯅꯤꯖꯔꯤ꯫ "ꯑꯦ ꯃꯐꯝ ꯑꯁꯤꯕꯨ ꯀꯣꯜꯂꯤꯕ ꯈꯣꯌꯨꯝ ꯂꯥꯏꯅꯤꯡꯊꯧ ꯂꯥꯏꯔꯦꯝꯕꯤ, ꯅꯅꯥꯏ ꯑꯣꯏꯕ ꯑꯩꯅ ꯈꯪꯗꯗꯅ ꯐꯤꯖꯤ ꯐꯤꯅꯥꯟ ꯍꯨꯝꯈꯤꯕ ꯌꯥꯎꯔꯕꯁꯨ ꯉꯥꯛꯄꯤꯌꯨ꯫ ꯃꯐꯝ ꯑꯁꯤꯗ ꯍꯧꯔꯤꯕ ꯂꯥꯏꯑꯣꯏꯔꯕ ꯂꯤꯔꯕ ꯏꯁꯤꯡ ꯑꯁꯤ, ꯃꯁꯤꯕꯨ ꯅꯅꯥꯏ ꯑꯣꯏꯕ ꯑꯩꯉꯣꯟꯗ ꯌꯥꯟꯕꯒꯤ ꯑꯌꯥꯕ ꯄꯤꯕꯤꯌꯨ꯫ ꯃꯁꯤꯒꯤ ꯀꯥꯎ ꯆꯃꯟ ꯑꯣꯏꯅ ꯍꯟꯖꯔꯕꯅꯤ꯫ ꯅꯅꯥꯏ ꯂꯩꯖꯗꯕ ꯑꯩꯒꯤ ꯅꯧꯅ ꯌꯨꯝꯍꯣꯡꯂꯛꯄꯒꯤ ꯌꯨꯝꯊꯛ ꯀꯨꯞꯅꯤꯡꯉꯥꯏ ꯀꯔꯤꯁꯨ ꯂꯩꯖꯗ꯭ꯔꯕꯗ, ꯃꯐꯝ ꯑꯁꯤꯕꯨ ꯀꯣꯜꯂꯤꯕ ꯈꯣꯌꯨꯝ ꯂꯥꯏꯅꯤꯡꯊꯧ ꯂꯥꯏꯔꯦꯝꯕꯤ ꯅꯈꯣꯏꯗꯒꯤ ꯅꯤꯖꯔꯒ ꯏ ꯑꯁꯤ ꯐꯪꯖꯕ ꯅꯠꯇ꯭ꯔꯒꯗꯤ ꯅꯅꯥꯏ ꯑꯩꯒꯤꯗꯤ ꯄꯥꯝꯕꯩ ꯂꯩꯖꯗꯦꯗꯣ" ꯍꯥꯏꯗꯨꯅ ꯋꯥꯍꯩ ꯀꯌꯥ ꯑꯁꯤ ꯍꯥꯏꯔꯒ ꯈꯨꯔꯨꯝꯂꯤ꯫ ꯉꯥꯏꯍꯥꯛꯀꯤ ꯃꯇꯨꯡꯗ ꯂꯥꯏꯉꯝꯅ ꯃꯈꯨꯠ ꯈꯠꯂꯒ, "ꯂꯥꯛꯑꯣ, ꯂꯥꯛꯑꯣ, ꯏ ꯐꯥꯟꯕ ꯍꯧꯔꯁꯤ" ꯍꯥꯏꯗꯨꯅ ꯀꯧꯊꯩ꯫ ꯏꯉꯥꯎ ꯉꯥꯎꯏ꯫ ꯑꯉꯥꯡꯅ ꯅꯤꯡꯊꯧ ꯑꯣꯏꯔꯕꯗꯤ ꯃꯃꯩ ꯃꯀꯣꯛ ꯈꯪꯗꯦ ꯍꯥꯏꯕꯒꯤ ꯃꯇꯥꯒꯨꯝ ꯑꯍꯜ ꯑꯗꯨꯁꯨ ꯃꯀꯣꯛ ꯀꯣꯔꯣꯛ ꯀꯣꯔꯣꯛ ꯈꯣꯟ꯫ ꯑꯁ, ꯃꯥꯅ ꯍꯥꯏꯕꯁꯤ ꯏꯟꯕ ꯇꯥꯕꯅꯤ, ꯌꯦꯡꯕ ꯇꯥꯔꯦꯗꯅ ꯂꯥꯏꯕꯛꯁꯦ, ꯊꯣꯛꯑꯕ ꯑꯃ ꯂꯥꯛꯆꯔꯁꯤꯅꯤ ꯍꯥꯏꯗꯅ ꯃꯈꯣꯏ ꯇꯔꯦꯠ ꯑꯗꯨ ꯀꯨꯝꯊꯔꯒ ꯂꯥꯏꯉꯝꯒꯤ ꯂꯦꯡꯒꯥ ꯑꯣꯏꯔꯤꯕ ꯑꯃꯗꯨꯁꯨ ꯃꯁꯥꯒ ꯃꯈꯨꯠꯀ ꯊꯛ ꯊꯛ ꯅꯤꯛꯄ ꯃꯈꯩ ꯏ ꯑꯗꯨ ꯊꯥꯡꯀꯣꯟ ꯊꯧꯕꯣꯏ ꯊꯧꯗꯕꯣꯏ ꯑꯅꯤ ꯑꯍꯨꯝ ꯄꯥꯏꯔꯛꯂꯤꯕꯗꯨꯅ ꯐꯥꯜꯂꯤ꯫ ꯑꯇꯩ ꯑꯗꯨꯅ ꯏ ꯑꯗꯨ ꯃꯊꯪ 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 ꯑꯗꯨꯝ ꯑꯣꯟꯈꯠꯅꯕ ꯍꯣꯠꯅꯩ꯫ ꯃꯇꯝꯗꯤ ꯑꯗꯨꯃꯛ ꯂꯦꯞꯄ ꯂꯩꯇꯅ ꯆꯠꯈꯤ꯫ ꯅꯨꯃꯤꯠꯁꯤꯒꯤ ꯅꯨꯡꯊꯤꯜꯒꯤ ꯄꯨꯡ 3ꯒ ꯇꯥꯁꯤꯜꯂꯛꯄ ꯃꯇꯝ ꯍꯥꯏꯕꯗꯣ ꯑꯣꯏꯁꯤꯟꯈꯤ꯫ ꯃꯈꯣꯏ ꯏ ꯐꯥꯟꯕꯗꯤ ꯂꯦꯞꯇ꯭ꯔꯤ, ꯍꯣꯟ ꯐꯥꯎꯗꯤ ꯍꯣꯜꯂꯛꯇ꯭ꯔꯤꯕꯅꯤ꯫ ꯃꯇꯝ ꯑꯁꯤꯗ ꯍꯧꯔꯤꯕ ꯄꯥꯜꯂꯤꯕ ꯏꯁꯤꯡ ꯑꯗꯣ ꯃꯈꯣꯡ ꯊꯦꯡꯅ ꯌꯥꯜꯂꯨꯔꯕꯁꯨ ꯏꯈꯦꯡ ꯑꯃꯠꯇ ꯊꯣꯛꯄ ꯀꯧꯕ ꯂꯩꯈꯤꯗ꯭ꯔꯦ꯫ ꯃꯁꯤꯅ ꯇꯥꯛꯄꯗꯤ ꯂꯥꯏꯉꯝꯅ ꯀꯠꯆꯔꯤꯕ ꯃꯐꯝ ꯑꯁꯤꯕꯨ ꯀꯣꯜꯂꯤꯕ ꯈꯣꯌꯨꯝ ꯑꯗꯨꯅ ꯊꯧꯖꯥꯟꯕꯤꯔꯦ, ꯑꯌꯥꯕ ꯄꯤꯔꯦ ꯍꯥꯏꯗꯨꯅꯁꯨ ꯇꯥꯛꯄꯅꯤ꯫ ꯂꯥꯏꯉꯝ ꯃꯥꯒꯤ ꯅꯨꯄꯤ ꯑꯄꯦꯁꯅꯥꯅ ꯉꯁꯥꯏ ꯍꯥꯏꯔꯛꯂꯤꯕꯗꯣ ꯃꯗꯨꯕꯨ ꯅꯤꯡꯁꯤꯡꯂꯨꯕ ꯇꯧꯗꯦ꯫ ꯏꯁꯤꯡ ꯑꯁꯤꯇꯪ ꯈꯔ ꯊꯨꯅ ꯐꯥꯜꯍꯧꯔꯕꯗꯤ ꯍꯥꯏꯅ ꯊꯥꯡꯒꯣꯜ ꯑꯗꯨꯅ ꯍꯥꯏ ꯍꯥꯏꯗꯅ ꯃꯍꯥꯛꯁꯨ ꯑꯉꯝꯕꯤ ꯊꯥꯗꯨꯅ ꯐꯥꯜꯂꯤ꯫ ꯂꯥꯏꯉꯝꯒꯤ ꯂꯦꯡꯒꯥ ꯑꯣꯏꯕꯗꯨꯗꯤ, "ꯆꯠꯂꯁꯤ, ꯆꯠꯂꯁꯤ, ꯃꯝꯕꯅ ꯍꯥꯟꯈꯤꯕ ꯇꯥꯔꯦ, ꯀꯤꯖꯩ, ꯀꯤꯖꯩ" ꯍꯥꯏꯗꯨꯅ ꯍꯥꯏꯔꯤ꯫ ꯃꯍꯥꯛꯇꯤ ꯉꯁꯥꯏꯒꯤ ꯐꯦꯔꯦ ꯐꯦꯔꯦ ꯍꯥꯏꯕ ꯎꯔꯣꯛ ꯊꯣꯡ ꯑꯗꯨ ꯃꯗꯨ ꯂꯥꯟꯒꯅꯤ ꯈꯟꯕꯗ ꯂꯥꯏꯃꯟ ꯑꯣꯏꯔꯕꯅꯤ꯫ ꯃꯈꯥꯗꯨ ꯃꯝꯁꯨ ꯃꯝꯈ꯭ꯔꯕ, ꯂꯨꯈ꯭ꯔꯕ ꯂꯣꯛꯆꯦꯠ ꯑꯃꯁꯨ ꯂꯩꯔꯤꯕ꯫ ꯃꯇꯝ ꯑꯁꯤꯗ ꯈꯪꯍꯧꯗꯅ ꯏꯅ ꯄꯥꯛ ꯁꯟꯅ ꯀꯨꯠꯊꯕ ꯃꯐꯝ ꯑꯁꯤꯗ ꯍꯧꯔꯤꯕꯁꯤꯒꯤ ꯃꯔꯛꯇ ꯃꯈꯣꯏꯒꯤ ꯃꯥꯏꯀꯩ ꯇꯝꯅ ꯀꯔꯤꯒꯨꯝꯕ ꯑꯃꯈꯛ ꯌꯥꯡꯅ ꯆꯦꯟꯁꯤꯜꯂꯛꯄꯒꯤ ꯃꯑꯣꯡꯗ ꯏꯁꯤꯡ ꯑꯗꯨ ꯐꯔ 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 ꯍꯥꯏ꯫ ꯂꯥꯏꯉꯝ ꯍꯣꯏꯁꯨ ꯈꯔꯗꯤ ꯃꯆꯤꯜꯗꯨꯒꯤ ꯆꯪꯁꯤꯜꯂꯒ ꯐꯥꯟ꯫ ꯀꯔꯤꯅꯣ ꯀꯔꯥꯅꯣ ꯈꯪꯗꯦ꯫ ꯅꯤꯄꯥ ꯅꯍꯥꯁꯤꯡ ꯑꯗꯨꯗꯤ, "ꯃꯁꯤ ꯂꯦꯡꯒꯅꯨ, ꯃꯁꯤ ꯂꯦꯡꯒꯅꯨ, ꯀꯔꯤꯒꯨꯝꯕ ꯑꯃ ꯂꯥꯛꯂꯦ, ꯂꯥꯏꯔꯦꯟ ꯑꯣꯏꯔꯝꯗꯅꯀꯣ" ꯍꯥꯏꯗꯅ ꯍꯥꯏ꯫ ꯂꯥꯏꯉꯝꯅ, "ꯑꯃꯨꯛꯇ ꯉꯥꯏꯈꯣ, ꯑꯃꯨꯛꯇ ꯉꯥꯏꯈꯣ꯫ ꯀꯔꯤꯅꯣ ꯃꯁꯤꯕꯨ? ꯏ ꯃꯔꯛ ꯑꯁꯤꯗ ꯁꯣꯔꯣ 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 ꯂꯥꯛꯂꯤꯕꯁꯤꯕꯨ?" ꯃꯈꯣꯏꯒꯤ ꯃꯅꯥꯛ ꯌꯧꯔꯝꯗꯥꯏꯗ ꯁꯛ ꯂꯦꯞꯈ꯭ꯔꯦ꯫ ꯑꯗꯨꯒ ꯅꯣꯡꯆꯨꯞ ꯑꯁꯣꯝꯗ ꯑꯃꯨꯛ ꯄ꯭ꯔꯦ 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 ꯍꯥꯏꯔꯒ ꯆꯦꯟꯈꯤꯔꯝꯃꯤ꯫ ꯀꯔꯤꯅꯣ ꯍꯥꯏꯕ ꯂꯥꯏꯉꯝꯅ ꯈꯪꯕ ꯉꯝꯗ꯭ꯔꯦ꯫ "ꯇꯥꯗ ꯃꯥꯃ ꯈꯨꯔꯥ, ꯑꯗꯨꯒ ꯑꯩꯒꯤ ꯃꯔꯨꯞ, ꯅꯈꯣꯏ ꯏ ꯑꯁꯤ ꯐꯜꯂꯝꯃꯨ, ꯑꯗꯨꯃꯛ ꯍꯣꯟꯀꯠꯂꯝꯃꯨ꯫ ꯃꯁꯤꯗꯒꯤ ꯍꯧꯖꯤꯛꯇꯗ ꯑꯩꯈꯣꯏꯕꯨ ꯂꯛꯅꯔꯝꯂꯤꯕꯁꯤ ꯂꯥꯏꯔ ꯃꯤꯔ ꯁꯥꯔ ꯍꯥꯏꯕꯗꯣ ꯑꯩ ꯌꯦꯡꯊꯣꯛꯂꯨꯒꯦ꯫ ꯌꯦꯔꯥ, ꯃꯥꯅ ꯂꯥꯛꯆꯕ ꯌꯥꯕ꯭ꯔꯥ?" ꯍꯥꯏꯅ ꯈ꯭ꯋꯥꯡꯁꯦꯠ ꯑꯗꯣ ꯑꯃꯨꯛ ꯍꯦꯟꯅ ꯂꯥꯛꯁꯤꯟꯈ꯭ꯔꯦ꯫ "ꯉꯥꯏꯈꯣꯅꯦ ꯏꯕꯨꯡꯉꯣ ꯂꯥꯏꯉꯝ, ꯅꯪꯕꯨ ꯉꯥꯏꯈꯣꯅꯦ꯫ ꯃꯥꯃ, ꯂꯥꯡꯒꯅꯨ ꯃꯥꯃ, ꯑꯩ ꯆꯠꯆꯔꯨꯒꯦ꯫" ꯑꯉꯥꯎꯕ ꯂꯥꯏꯉꯝ ꯑꯗꯣ ꯏ ꯃꯔꯛ ꯑꯗꯨꯗ ꯂꯤꯠꯁꯤꯜꯂꯒ ꯍꯧꯖꯤꯛꯀꯤ ꯆꯨꯞ ꯑꯗꯨꯝ ꯖꯔ ꯆꯦꯟꯈꯤꯕꯗꯣ ꯃꯗꯨꯒꯤ ꯃꯥꯏꯀꯩ ꯇꯝꯅ ꯂꯥꯛꯏ꯫ "ꯑꯣ, ꯑꯣꯟꯊꯣꯛꯄꯅꯤꯗ" ꯍꯥꯏꯗꯅ ꯃꯔꯥꯏꯕꯛꯇ ꯈꯨꯇꯨꯝꯅ ꯁꯨꯏ꯫ ꯑꯗꯨ ꯃꯈꯣꯏ ꯂꯦꯞꯄ ꯌꯥꯗꯦ꯫ ꯏ ꯑꯗꯨ ꯌꯥꯝꯅ ꯐꯜꯍꯧꯅꯕ ꯍꯥꯏꯗꯅ ꯍꯣꯠꯅꯩ꯫ ꯃꯄꯨꯜ ꯇꯔꯨꯛꯃꯨꯛꯀꯤ ꯆꯥꯡꯗꯤ ꯀꯣꯟꯅꯔꯒꯅꯤ꯫ ꯃꯄꯨꯜ ꯇꯔꯦꯠ ꯁꯨꯒꯗꯕ ꯈꯖꯤꯛꯇꯪꯒ ꯐꯥꯜꯂꯗꯤ ꯌꯥꯔꯒꯗꯕ꯫ "ꯏꯕꯨꯡꯉꯣ ꯂꯥꯏꯉꯝ, ꯅꯨꯃꯤꯠꯁꯦ ꯃꯌꯨꯝ ꯆꯪꯈꯤꯒꯗꯧꯔꯦꯗ, ꯅꯪꯕꯨ ꯊꯣꯛ ꯊꯥꯛ ꯇꯧꯔꯒꯅꯨ, ꯊꯨꯅ ꯆꯠꯍꯧꯔꯁꯤ, ꯍꯌꯦꯡ ꯑꯣꯏꯅ ꯌꯦꯡꯂꯣ ꯍꯥꯏꯕꯅꯤ꯫ ꯃꯥꯃ ꯉꯥꯏꯈꯣ, ꯃꯥꯃ ꯉꯥꯏꯈꯣ" ꯍꯥꯏꯗꯅ ꯑꯗꯨꯝ ꯆꯪꯁꯤꯟꯈꯤ ꯂꯥꯏꯉꯝ꯫ ꯄꯥꯛ ꯆꯥꯎꯈ꯭ꯔꯕ ꯀꯔꯤ ꯂꯩꯔꯝꯒꯅꯤꯁꯨ ꯈꯪꯗꯕ ꯃꯐꯝ ꯑꯁꯤꯗ ꯂꯤꯠꯁꯤꯜꯂꯒ ꯆꯪꯈ꯭ꯔꯦꯅꯦ ꯇꯧꯔꯤꯕꯁꯤ꯫ "ꯍꯥꯏ, ꯍꯥꯏ, ꯍꯥꯏ, ꯃꯥꯒ ꯉꯥꯏꯔꯨꯕ ꯌꯥꯕ ꯅꯠꯇꯦ꯫ ꯃꯄꯨꯜ ꯇꯔꯨꯛ ꯑꯗꯨ ꯍꯥꯟꯅ ꯂꯥꯛꯁꯤꯜꯂꯨ꯫ ꯏꯅ ꯁꯥꯕ ꯊꯧꯔꯤ ꯑꯗꯨꯝ ꯀꯤꯁꯜꯂꯨꯅꯦ꯫ ꯃꯄꯨꯜ ꯑꯃꯁꯤꯗꯤ ꯀꯌꯥꯃꯨꯛ ꯀꯨꯏꯔꯒꯗꯧꯔꯤꯕꯅꯣ? ꯃꯑꯣꯡ ꯌꯦꯡꯉꯒꯅꯦ, ꯐꯠ ꯆꯠꯈ꯭ꯔ ꯂꯣꯏꯔꯦ꯫ ꯃꯥ ꯃꯥꯏ ꯂꯥꯛꯆꯁꯅꯤ꯫" ꯍꯟꯇꯅꯒ ꯍꯥꯏꯕꯅꯤ꯫ ꯃꯈꯣꯏꯁꯤꯡꯁꯨ ꯐꯠ ꯐꯠ ꯃꯄꯨꯜ ꯇꯔꯨꯛ ꯑꯗꯣ ꯆꯟꯈꯠꯅ ꯍꯣꯠꯅꯔꯦ꯫ ꯀꯗꯥꯏ ꯆꯠꯈ꯭ꯔꯦ? ꯍꯧꯖꯤꯛꯇꯤ ꯃꯐꯝ ꯑꯁꯣꯝꯗ ꯆꯠꯈꯤꯕꯅꯣ? ꯃꯤꯗꯤ ꯃꯥꯟꯗꯦ꯫ ꯂꯥꯏꯕ ꯑꯣꯏꯔꯤꯕ꯭ꯔꯥ? ꯁꯥꯕ ꯑꯣꯏꯔꯤꯕ꯭ꯔꯥ? ꯁꯥ ꯑꯣꯏꯔꯕꯗꯤ ꯈꯪꯒꯅꯤꯗꯅ, ꯇꯤꯟ ꯅꯨꯡ ꯆꯨꯡ꯫ ꯉꯁꯥꯏ ꯑꯄꯤꯁꯤꯅꯥꯅꯁꯨ ꯁꯥꯗꯥꯟꯕ ꯀꯀꯥꯏꯗꯅꯒ ꯍꯥꯏꯔꯛꯈꯤꯕꯅꯤꯅꯦ꯫ ꯈꯨꯠꯇ ꯊꯥꯡ ꯑꯃꯠꯇꯁꯨ ꯌꯥꯎꯔꯛꯄ ꯅꯠꯇꯦ, ꯊꯥꯡꯀꯣꯜ ꯐꯪꯉꯦ ꯊꯝꯃꯝꯃꯦ꯫ ꯈꯪꯒꯅꯤꯗꯅ ꯂꯣꯏꯔꯕꯁꯨ ꯁꯥ ꯃꯄꯥꯡꯒꯜ ꯀꯜꯂꯤꯕꯣ꯫ ꯎꯏ, ꯌꯥ, ꯂꯩꯇꯦꯅꯦ, ꯁ꯭ꯋꯥꯏꯗ ꯍꯧꯖꯤꯛꯇ ꯁꯤꯔꯤꯛ ꯁꯤꯔꯤꯛ ꯂꯥꯎꯈꯤꯕꯅꯤꯅꯦ ꯍꯥꯏꯅ ꯂꯩꯊꯣꯛ ꯂꯩꯊꯣꯛ ꯌꯦꯡꯉꯤ꯫ ꯑꯗꯨꯕꯨ ꯁꯥꯗꯤ ꯁꯥꯅꯤ, ꯃꯐꯝ ꯑꯁꯤꯗ ꯂꯥꯛꯂꯤꯕꯁꯤ, ꯏ ꯃꯔꯛ ꯑꯁꯤꯗ ꯆꯦꯜꯂꯛꯂꯤꯕꯁꯤ ꯀꯔꯤ ꯁꯥꯅꯣ ꯍꯥꯏꯕꯗꯨꯗꯤ ꯉꯥꯏꯍꯥꯛꯀꯤ ꯃꯇꯨꯡꯗ ꯈꯪꯒꯗꯕꯗ ꯃꯉꯥꯏꯔꯦ꯫ ꯍꯩ, ꯌꯥ, ꯂꯩꯇꯦꯅꯦ꯫ ꯈꯣꯡꯉꯛꯏꯅꯦꯍꯦ꯫ ꯑꯣ, ꯑꯁꯣꯝꯗ꯫ ꯑꯣ, ꯃꯁꯤ ꯁꯥꯗꯤ ꯁꯥꯅꯤꯗꯅ꯫ ꯂꯩꯔꯝꯃꯨ ꯈꯪꯒꯅꯤꯗꯅ꯫ ꯂꯥꯏꯉꯝ ꯏ ꯃꯔꯛ ꯑꯗꯨꯗ ꯃꯥ ꯊꯋꯥꯒ ꯁꯥꯗꯕꯤ ꯑꯗꯨꯗꯕꯨ ꯐꯪꯂꯕꯗꯤ ꯍꯥꯏꯗꯨꯅ ꯄ꯭ꯔꯣꯛ ꯄ꯭ꯔꯣꯛ ꯆꯦꯜꯂꯤ꯫ ꯃꯐꯝ ꯑꯁꯤꯁꯨ ꯂꯥꯏꯕꯛ ꯐꯕꯅ ꯂꯩꯀ꯭ꯔꯛ ꯆꯠꯄ ꯏꯁꯤꯡ ꯂꯩꯔꯝꯕꯗꯒꯤ ꯀꯪꯈꯤꯕ ꯃꯐꯝ ꯑꯃ ꯑꯣꯏꯔꯝꯕꯅ ꯃꯁꯥ ꯂꯩꯈꯣꯝ ꯂꯩꯅꯥꯡꯗꯤ ꯇꯩꯗ꯭ꯔꯦ꯫ ꯂꯩꯀꯪ ꯑꯗꯨꯗ ꯃꯍꯥꯛ ꯆꯦꯜꯂꯤꯕꯅꯤ, ꯏꯁꯤꯡ ꯑꯗꯨ ꯃꯈꯣꯠ ꯅꯥꯝꯃꯅ ꯍꯥꯏꯗꯠ ꯍꯥꯏꯗꯠꯇꯅ꯫ ꯃꯇꯝ ꯑꯁꯤꯗ ꯈꯪꯍꯧꯗ ꯂꯥꯏꯉꯝ ꯑꯗꯣ ꯆꯦꯜꯂꯛꯄꯗ ꯈꯨꯔꯧ ꯊꯥꯡ ꯂꯩꯃꯥꯏꯗ ꯎꯞꯁꯤꯜꯂꯒ ꯇꯥꯕꯅꯤ꯫ ꯃꯆꯤꯟ ꯃꯥꯟꯒꯗꯣ ꯂꯩꯀ꯭ꯔꯛ ꯃꯄꯥ ꯑꯗꯨꯗꯤ ꯌꯩꯁꯤꯜꯂ ꯆꯞꯁꯤꯟꯕꯗꯗꯤ ꯃꯍꯥꯛ ꯌꯥꯃꯥꯡꯒꯗꯣ ꯏ ꯊꯣꯛꯏ꯫ ꯑꯁ, ꯅꯥꯈ꯭ꯔꯦꯗ, ꯇꯔꯪ ꯆꯠꯂꯤꯗ꯫ ꯃꯍꯥꯛꯀꯤ ꯅꯥꯀꯣꯜꯗ ꯃꯦ ꯃꯦ ꯍꯥꯏꯗꯨꯅ ꯈꯣꯡ ꯍꯨꯠ ꯂꯥꯎꯅ ꯑꯃꯨꯛ ꯂꯩꯊꯣꯛꯈ꯭ꯔꯦ꯫ ꯑꯦ, ꯃꯁꯤꯗꯤ ꯂꯃꯨꯛꯅꯤꯅꯦꯍꯦ꯫ ꯉꯥꯏꯈꯣ, ꯉꯥꯏꯈꯣ ꯍꯥꯏꯗꯨꯅ ꯆꯦꯜꯂꯤ꯫ ꯂꯃꯨꯛ ꯍꯥꯏꯗꯅ ꯐꯤꯔꯦ ꯐꯤꯔꯦ ꯍꯥꯏꯗꯨꯅ ꯆꯦꯜꯂꯤ꯫ ꯈꯪꯒꯅꯤꯗꯅ ꯅꯪꯅ ꯉꯝꯗꯕꯗꯤ ꯆꯦꯜꯂꯨ ꯍꯥꯏꯗꯅ ꯂꯥꯏꯉꯝꯁꯨ ꯃꯉꯥꯎ ꯊꯤꯈ꯭ꯔꯕ꯫ ꯃꯍꯥꯛꯅ ꯅꯝꯐꯨꯗ ꯇꯥꯟꯅꯔꯦ ꯍꯥꯏꯔꯒ ꯂꯃꯨꯛ ꯑꯗꯨꯕꯨ ꯉꯛꯊꯤ ꯆꯠꯂꯒ ꯃꯕꯨꯡ ꯃꯄꯥꯗꯨ ꯐꯥꯔ ꯂꯩꯃꯥꯏꯗ ꯒꯤꯠ ꯅꯝꯁꯤꯜꯂꯤ꯫ ꯃꯃꯩ ꯊꯪꯗꯗꯤ ꯂꯥꯏꯉꯝ ꯃꯉꯥꯎ ꯊꯤꯕꯁꯤꯅ ꯍꯦꯛ ꯉꯝꯗꯅ ꯂꯃꯨꯛ ꯑꯗꯨ ꯃꯉꯛ ꯁꯝ ꯉꯛꯊꯤ ꯆꯠꯂꯒ ꯍꯦꯛ ꯆꯞꯊꯠꯂꯒ ꯍꯥꯠꯂꯦ꯫ ꯃꯔꯦꯡꯕꯥꯜ ꯑꯗꯨꯗꯤ ꯌꯥꯜꯂꯒ ꯅꯣꯟꯈꯠꯂꯛꯄ ꯃꯇꯝꯗꯗꯤ ꯅꯨꯃꯤꯠꯁꯦ ꯃꯌꯨꯝ ꯄꯨꯡꯆꯪ ꯆꯪꯗꯨꯅ ꯂꯩꯔꯝꯃꯤ꯫ ꯃꯝꯂꯤ ꯃꯝꯂꯤ ꯇꯧꯔꯒ ꯂꯩꯔꯝꯃꯤ꯫ ꯉꯁꯥꯏ ꯃꯈꯩ ꯈꯪꯕꯗ ꯅꯤꯡꯁꯤꯡꯂꯨꯕꯗ, "ꯑꯦ, ꯀꯗꯥꯏꯗꯅꯣ ꯑꯩꯅ ꯂꯩꯔꯤꯕꯁꯤꯕꯣ? ꯑꯩꯒꯤ ꯈꯣꯡꯂꯣꯏꯁꯤꯡ ꯑꯗꯨꯅ ꯀꯗꯥꯏꯗ? ꯃꯥꯃ, ꯈꯨꯔꯥ, ꯃꯔꯨꯞ!" ꯍꯥꯏꯗꯅ ꯂꯥꯎꯔꯦ꯫ ꯉꯁꯥꯏ ꯃꯍꯥꯛꯅ ꯂꯥꯛꯈꯤꯕ ꯃꯐꯝ ꯑꯗꯨ ꯍꯥꯏꯗꯣꯛ ꯍꯥꯏꯗꯣꯛꯇꯅ ꯃꯝꯂꯤ ꯃꯝꯂꯤꯒ ꯇꯧꯕꯅ ꯒ꯭ꯌꯥꯟ ꯃꯦꯟ ꯇꯥꯗꯅ ꯆꯦꯜꯂꯤ꯫ ꯑꯁꯣꯝꯗꯅ ꯃꯈꯣꯏ ꯇꯔꯨꯛ ꯑꯗꯨꯗꯤ ꯃꯄꯨꯜ ꯑꯃꯈꯛ ꯁꯥꯔꯒ ꯊꯝꯂꯦ ꯍꯥꯏꯔꯦ꯫ ꯉꯥꯏꯍꯥꯛ ꯉꯥꯏꯔꯒ ꯇꯨꯡꯗ ꯃꯥꯡꯗ ꯊꯪꯅꯔꯒ ꯃꯈꯣꯏ ꯇꯔꯨꯛꯁꯨ ꯆꯠꯄ ꯍꯧꯈ꯭ꯔꯕꯅꯤ꯫ ꯇꯞꯂꯤ ꯇꯞꯂꯤ ꯉꯁꯥꯏ ꯃꯐꯝ ꯑꯁꯤꯗꯒꯤ ꯈꯔꯗꯤ ꯊꯥꯞꯇꯣꯛꯈ꯭ꯔꯕꯅꯤ꯫ "ꯆꯠꯂꯨ, ꯆꯠꯂꯨ, ꯃꯔꯥꯏ ꯂꯥꯛꯆꯅꯤ꯫ ꯎꯔꯣꯛ ꯊꯣꯡ ꯑꯗꯨ ꯂꯥꯟꯕ ꯅꯈꯣꯏꯕꯨ ꯀꯤꯗꯕ꯭ꯔꯣ? ꯑꯩꯈꯣꯏ ꯃꯗꯨꯗ ꯂꯥꯜꯍꯧꯔꯒ ꯂꯣꯏꯔꯦ, ꯑꯗꯨꯒ ꯈꯣꯟꯖꯦꯜꯗ ꯉꯥꯏꯔꯁꯨ ꯉꯥꯏꯔꯒ ꯂꯣꯏꯔꯦ ꯀꯩꯅꯣ꯫ ꯆꯠꯂꯨ, ꯆꯠꯂꯨ" ꯍꯥꯏꯗꯅ ꯍꯥꯏꯔꯦ꯫ ꯂꯥꯏꯉꯝꯅ ꯂꯥꯎ ꯂꯥꯎꯗꯨꯅ ꯂꯥꯎꯔꯛꯂꯤꯕꯗꯨ ꯃꯈꯣꯏ ꯇꯥꯗꯤ ꯇꯥꯏ, ꯑꯗꯨꯕꯨ ꯈꯨꯝꯂꯨꯗ꯭ꯔꯦ꯫ ꯂꯥꯏꯉꯝꯒ ꯂꯦꯡꯒꯥ ꯑꯣꯏꯕ ꯅꯤꯄꯥ, "ꯑꯩꯈꯣꯏ ꯆꯠꯂꯦ" ꯍꯥꯏꯗꯨꯅ ꯂꯥꯎꯔꯛ, "ꯍꯩ, ꯂꯥꯎꯒꯅꯨꯅꯦ ꯍꯦ, ꯈꯔꯁꯨ ꯂꯥꯛꯅꯒꯗꯕꯅꯤꯅꯦ, ꯃꯉꯥꯎ ꯊꯤꯕ ꯃꯍꯥꯛꯇꯤ" ꯍꯥꯏꯅ ꯑꯍꯟꯗꯨꯅ ꯍꯥꯏ꯫ "ꯑꯦ, ꯈꯣꯟꯖꯦꯜ ꯑꯃꯗꯤ ꯇꯥꯏ꯫ ꯍꯩ, ꯌꯥ, ꯑꯣ, ꯃꯈꯣꯏꯗꯤ ꯑꯃꯠꯇ ꯂꯩꯔꯝꯗ꯭ꯔꯦꯗꯅ꯫ ꯀꯗꯥꯏ ꯀꯗꯥꯏ ꯆꯠꯈ꯭ꯔꯕꯖꯥꯠꯅꯣ? ꯑꯣ, ꯑꯩꯕꯨ ꯂꯪꯊꯣꯛꯂꯝꯂꯒ ꯆꯠꯂꯝꯂꯒꯅꯤ꯫ ꯃꯊꯤꯕꯣꯡꯁꯦ ꯆꯥꯅꯕ ꯍꯥꯏꯗꯨꯅ ꯑꯩꯅ ꯁꯣꯝꯗ ꯂꯃꯨꯛꯁꯤ ꯇꯥꯟꯅꯔꯦ꯫ ꯑꯗꯨꯒ ꯑꯩꯕꯨ ꯏꯊꯟꯗꯒ ꯂꯪꯊꯣꯛꯂꯝꯕ꯫ ꯆꯠꯆꯁꯅꯨ꯫ ꯑꯩꯅ ꯌꯨꯝ ꯍꯥꯟꯅ ꯌꯧꯗꯣꯔꯤꯕꯅꯤ" ꯍꯥꯏꯗꯅ ꯂꯥꯏꯉꯝ ꯑꯗꯨ ꯃꯥ ꯄ꯭ꯔꯞ ꯀꯥꯈꯠꯂꯛꯏ꯫ ꯑꯉꯝꯕꯗꯨꯗ ꯃꯍꯥꯛꯀꯤ ꯃꯄꯨꯜ ꯑꯃꯁꯨ ꯊꯝꯂꯦ꯫ "ꯑꯣ, ꯂꯃꯨꯛ ꯑꯆꯧꯕꯁꯤꯒ ꯅꯥꯀꯜ ꯑꯃꯗ ꯑꯃꯨꯛ ꯌꯥꯅꯤ꯫ ꯃꯁꯤꯒꯤ ꯏ ꯃꯄꯨꯜꯁꯤ ꯅꯥꯀꯜ ꯑꯃꯗ ꯑꯃꯨꯛ ꯌꯥꯟꯒꯗꯧꯔꯤꯕ꯫ ꯊꯥꯡꯀꯣꯟꯁꯤꯁꯨ ꯃꯄꯨꯜ ꯃꯊꯛ ꯑꯁꯤꯗꯤ ꯌꯥꯟꯁꯤꯜꯂꯒ ꯊꯝꯂꯝꯂꯦꯅꯦ ꯇꯧꯔꯤꯕꯁꯤ꯫ ꯊꯥꯡꯀꯣꯟ ꯑꯁꯤꯅ ꯈ꯭ꯋꯥꯡꯁꯤꯗ ꯌꯦꯞꯁꯤꯟꯈ꯭ꯔꯒꯦꯗ ꯍꯩ꯫ ꯑꯩꯒꯤ ꯈ꯭ꯋꯥꯡꯁꯦꯠ ꯑꯁꯤꯗ ꯍꯩ, ꯌꯦꯞꯁꯤꯟꯈ꯭ꯔꯦ꯫ ꯆꯥꯎꯈ꯭ꯔꯦꯗ ꯑꯩꯒꯤ ꯃꯄꯨꯜ ꯑꯁꯤꯗꯤ꯫ ꯗꯤꯍꯦ ꯑꯁꯤꯅꯒ ꯐꯕꯅꯤ꯫ ꯍꯦꯔꯥ ꯅꯤꯄꯥꯅꯕꯨ ꯉꯝꯗꯗꯤ ꯉꯝꯅꯕ ꯍꯣꯠꯅꯒꯦ ꯍꯩ꯫ ꯂꯃꯨꯛꯁꯤꯁꯨ ꯈꯨꯠꯇꯒꯤ ꯂꯩꯃꯥꯏ ꯇꯥꯍꯜꯂꯣꯏ ꯈꯨꯟ ꯌꯧꯗ꯭ꯔꯤ ꯐꯥꯎꯕꯗꯤ" ꯍꯩ ꯍꯥꯏꯗꯅ ꯃꯈꯨꯠ ꯅꯥꯝꯃꯅ ꯍꯦꯛꯇ ꯃꯈ꯭ꯌꯥꯒ ꯆꯤꯛꯇꯅ ꯃꯁꯦꯡꯈꯥꯒ ꯐꯨꯗꯣꯛꯇꯅ ꯃꯄꯨꯜ ꯑꯗꯨ ꯊꯥꯡꯀꯠꯂꯦ꯫ ꯃꯀꯨ ꯑꯗꯨꯅ ꯁꯧꯔꯒ ꯒꯤꯠ ꯂꯥꯎꯅ ꯏꯟꯈꯠꯂꯒ ꯌꯦꯠ ꯊꯪꯕ ꯃꯔꯦꯡ ꯕꯥꯜꯗꯨꯗ ꯊꯣꯡꯒꯠꯈ꯭ꯔꯦ ꯇꯔꯥꯏ ꯇꯔꯥꯏꯅ꯫ "ꯁꯤ ꯑꯣꯏꯔꯕꯗꯤ ꯌꯥꯏꯗꯅ꯫ ꯌꯥꯔꯦ, ꯆꯠꯂꯒꯦ꯫ ꯇꯨꯡ ꯍꯟꯅꯐꯥꯎ ꯌꯦꯡꯕ ꯌꯥꯗ꯭ꯔꯦ" ꯍꯥꯏꯅ ꯂꯥꯏꯉꯝ ꯑꯗꯣ ꯄꯔꯞ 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 ꯂꯥꯛꯂꯦ꯫ ꯂꯥꯏꯉꯝ ꯂꯥꯛꯂꯤꯕꯒ ꯃꯈꯣꯏꯁꯨ ꯍꯟꯅ ꯌꯦꯡ ꯄꯣꯠꯇꯦ꯫ ꯐꯅꯌꯥꯝ ꯁꯥꯡꯅ ꯆꯠꯈ꯭ꯔꯦ꯫ ꯃꯝꯃꯗꯤ ꯃꯄꯨꯡ ꯐꯥꯅ ꯃꯝꯁꯤꯟꯈ꯭ꯔꯕꯅꯤ꯫ ꯊꯥꯕꯜꯒꯤ ꯃꯉꯥꯜ ꯈꯔ ꯈꯔ ꯐꯔꯤꯕꯗꯨꯗ ꯃꯥ ꯃꯥꯗꯅ ꯃꯣꯏꯁꯨ ꯅꯥꯄꯤ ꯁꯣꯡꯈ꯭ꯔꯕ ꯃꯔꯛ ꯑꯗꯨꯗ ꯈꯣꯡ ꯂꯝꯕꯤ ꯑꯃꯈꯛ ꯉꯁꯥꯏ ꯃꯈꯣꯏꯅ ꯂꯥꯛꯄꯒꯤ ꯂꯩꯔꯝꯂꯤꯕ ꯃꯔꯝ ꯑꯗꯨꯗ ꯃꯥ ꯃꯥꯗꯅ ꯂꯥꯛꯂꯤ꯫ ꯂꯥꯏꯉꯝꯒꯤ ꯂꯦꯡꯒꯥ ꯑꯃ ꯌꯥꯎꯔꯤꯕꯗꯨꯗꯤ ꯃꯌꯥꯏ ꯊꯪꯍꯜꯂꯤ꯫ ꯃꯍꯥꯛꯅꯁꯨ ꯈꯔ ꯀꯤꯒꯜꯂꯤ ꯍꯥꯏꯗꯨꯅ ꯃꯍꯥꯛꯇꯤ ꯊꯛ ꯊꯪꯂꯕꯅꯤ꯫ ꯑꯁꯣꯡꯕꯁꯤꯗ ꯆꯠꯄ ꯅꯥꯔꯛ ꯍꯥꯕꯣꯡꯁꯤꯗꯒꯤ ꯂꯤꯟꯒ ꯄꯥꯏꯊꯣꯔꯛ ꯂꯥꯛꯇꯒ ꯂꯥꯛꯂꯛꯂꯕꯗꯤ ꯀꯝꯗꯧꯅꯤ ꯀꯥꯏꯗꯅꯁꯨ ꯈꯜꯂꯤ꯫ ꯑꯗꯨꯕꯨ "ꯆꯠꯂꯨꯅꯦꯍꯦ, ꯆꯠꯂꯨꯅꯦꯍꯦ, ꯅꯆꯤꯟꯗ ꯁꯤ ꯁꯤꯗ ꯍꯥꯏꯌꯨ꯫ ꯀꯗꯥꯏꯗꯒꯤ ꯇꯥꯡ ꯆꯦꯜꯂꯤꯕꯅꯣ? ꯂꯝꯂꯛꯇ ꯂꯩꯕ ꯁꯥ ꯀꯩ ꯐꯥꯎ ꯍꯦꯟꯖꯤꯜꯂꯛꯄ ꯉꯝꯂꯣꯏꯗꯕꯅꯤ꯫ ꯆꯠꯂꯨ, ꯆꯠꯂꯨ" ꯍꯥꯏꯅ ꯍꯥꯏ꯫ ꯂꯥꯏꯉꯝ ꯑꯗꯨꯅ ꯑꯁꯣꯝꯗ, "ꯃꯈꯣꯏꯕꯨ ꯀꯌꯥꯝ ꯁꯥꯡꯅ ꯆꯠꯈ꯭ꯔꯕꯖꯥꯠꯅꯣ? ꯃꯝꯗꯤ ꯃꯝꯈ꯭ꯔꯦꯗ ꯇꯧꯔꯤꯕꯁꯦ꯫ ꯅꯄꯥ ꯊꯨꯔꯥꯏ ꯃꯆꯥ, ꯌꯧꯗꯤ ꯌꯧꯈꯤꯁꯅꯨ, ꯃꯈꯣꯏ ꯑꯃꯠꯇ ꯄꯤꯖꯔꯣꯏꯕ ꯂꯃꯨꯛꯁꯦ꯫ ꯑꯩꯕꯨ ꯉꯥꯏꯔꯝꯗꯕ ꯅꯁꯥꯒꯤꯗꯤ ꯈꯟꯕ ꯈꯪꯂꯤꯗꯅ ꯉꯁꯤꯗꯤ" ꯍꯥꯏꯗꯅ ꯂꯥꯏꯉꯝ ꯑꯗꯨꯁꯨ ꯄꯔꯞ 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 ꯃꯍꯥꯛ ꯃꯊꯨꯟꯒ ꯂꯩ ꯂꯩꯗꯅ ꯂꯥꯛꯂꯤ꯫ ꯂꯝꯕꯤ ꯑꯗꯨꯅꯒ ꯑꯃꯨꯛꯇ ꯑꯣꯏꯕ ꯑꯍꯥꯟꯕꯒ ꯆꯠꯄ ꯃꯐꯝꯒ ꯑꯣꯏꯕꯅꯤꯅ ꯉꯥꯎꯗꯤ ꯉꯥꯎꯔꯤ꯫ ꯑꯗꯨꯕꯨ ꯆꯨꯝꯗ꯭ꯔꯤꯡꯅ ꯃꯍꯥꯛꯁꯨ ꯅꯥꯇ꯭ꯔꯪ ꯑꯃꯗꯅꯤ ꯂꯥꯛꯂꯤꯕ ꯃꯆꯤꯜ ꯑꯗꯨꯗ ꯔꯥꯒ ꯑꯃꯗ ꯏꯁꯩꯒ ꯉꯪꯗꯅ꯫ ꯄꯨꯡꯖꯥꯃꯨꯛꯀꯤ ꯃꯇꯨꯡꯗꯗꯤ ꯄꯨꯡꯃꯝ ꯃꯝꯂꯕ ꯀꯥꯟꯁꯤꯗ ꯎꯔꯣꯛ ꯊꯣꯡ ꯑꯗꯨ ꯌꯧꯔꯦ ꯃꯈꯣꯏ ꯇꯔꯨꯛꯇꯨꯅ ꯍꯥꯟꯅ꯫ ꯅꯤꯄꯥ ꯃꯆꯥ, ꯉꯁꯥꯏ, ꯅꯪꯕꯨ ꯂꯥꯛꯎꯅꯦ꯫ ꯅꯪꯕꯨ ꯉꯁꯥꯏ ꯎꯔꯣꯛ ꯊꯣꯡ ꯑꯁꯤ ꯂꯥꯟꯕ ꯀꯤ ꯍꯥꯏꯈꯤꯗꯥꯏꯅꯦ? ꯅꯪ ꯍꯥꯟꯅ ꯂꯥꯜꯂꯣ ꯑꯗꯨꯗꯤ, ꯅꯪ ꯍꯥꯟꯅ ꯂꯥꯜꯂꯨ꯫ ꯃꯥꯃ, ꯑꯁ, ꯑꯩꯕꯨ ꯑꯔꯨꯝꯕ ꯄꯣꯠꯁꯨ ꯌꯥꯎꯔꯤ꯫ ꯑꯩꯒꯤ ꯏ ꯑꯁꯤ ꯃꯥꯃꯅ ꯄꯨꯕꯤꯔꯣ, ꯏꯁꯥ ꯉꯥꯛꯇ ꯑꯣꯏꯗꯤ ꯂꯥꯟꯈ꯭ꯔꯒꯦ꯫ ꯍꯩ, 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 ꯑꯉꯧꯕ, ꯃꯄꯨꯜ ꯑꯅꯤꯗꯨ ꯄꯨꯔꯕꯗꯤ ꯎꯔꯣꯛ ꯊꯣꯡ ꯑꯁꯤ ꯂꯥꯟꯕ ꯉꯝꯈꯤꯗ꯭ꯔꯥ? ꯃꯤ ꯑꯃꯗꯒꯤ ꯍꯦꯟꯅ ꯂꯥꯟꯕ ꯌꯥꯔꯣꯏꯅꯦ꯫ ꯅꯪꯅ ꯆꯠꯈ꯭ꯔꯒ ꯋꯥꯡꯃ ꯌꯧꯔꯛꯂꯦ ꯍꯥꯏꯔꯒ ꯂꯥꯎꯔꯛꯀꯗꯕꯅꯤ, ꯑꯗꯨꯗꯒꯤ ꯑꯃꯃꯨꯛ ꯂꯥꯜꯂꯛꯀꯗꯕꯅꯤꯅꯦ꯫ ꯃꯄꯨꯜ ꯑꯃꯒ ꯍꯦꯟꯗꯣꯛꯅ ꯃꯤ ꯑꯃꯅ ꯄꯨꯔꯕꯗꯤ ꯎꯔꯣꯛ ꯊꯣꯡꯁꯤ ꯃꯌꯥꯏ ꯇꯤꯀꯪꯗ ꯄꯦꯛ ꯇꯦꯛ ꯇꯥꯁꯤꯟꯈ꯭ꯔꯕꯗꯤ, ꯁꯤꯔꯦ꯫ ꯑꯃꯨꯛ ꯍꯟꯅ ꯍꯜꯂꯛꯄꯒꯤ ꯋꯥ ꯂꯩꯇ꯭ꯔꯦ꯫ ꯑꯁꯤꯕ ꯍꯛꯆꯥꯡꯗꯨꯕꯨ ꯂꯩꯈꯥꯗ ꯇꯤꯕꯨꯟ ꯅꯥꯕꯨꯟ ꯇꯤꯟ ꯀꯌꯥꯅ ꯉꯥ ꯀꯌꯥꯅ ꯆꯥꯗꯅ ꯁꯤꯖꯒꯗꯧꯔꯤꯕꯅꯤ ꯅꯪ꯫ ꯑꯁ, ꯃꯥꯃ ꯇꯜꯂꯦ꯫ ꯑꯩ ꯃꯐꯝꯁꯤꯗ ꯑꯗꯨꯃꯛ ꯂꯩꯍꯧꯔꯒꯦ꯫ ꯍꯌꯦꯡ ꯅꯣꯡꯉꯥꯜꯂꯒ ꯂꯥꯛꯂꯒꯦ꯫ ꯏ ꯃꯄꯨꯜꯁꯦ ꯅꯈꯣꯏꯅ ꯄꯨꯕꯤꯈ꯭ꯔꯣ꯫ ꯍꯪꯒꯠ ꯍꯟꯗꯥ ꯆꯠꯂꯒ ꯄꯨꯒꯦꯁꯨ ꯄꯨꯔꯣ꯫ ꯇꯧꯔꯤꯁꯤ ꯌꯦꯡꯉꯨꯅꯦ꯫ ꯍꯣꯏ, ꯆꯠꯂꯨꯅꯦꯍꯦ, ꯑꯩꯅ ꯃꯊꯨꯟꯗ ꯙꯣꯞ ꯂꯥꯎꯅ ꯀꯥꯎ꯫ ꯄꯦꯔꯤ ꯄꯦꯔꯤ ꯇꯧꯅ, "ꯃꯥꯃ, ꯃꯥꯃ" ꯍꯥꯏ ꯅꯝꯐꯨꯗ ꯑꯍꯜ ꯑꯗꯨꯅ ꯅꯤꯄꯥ ꯑꯉꯥꯡ ꯑꯗꯣ ꯂꯥꯜꯍꯜꯂꯤ ꯎꯔꯣꯛ ꯊꯣꯡ꯫ ꯍꯦꯛ ꯂꯥꯟꯕ ꯍꯧꯕꯒ ꯐꯦꯔꯦ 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 ꯍꯥꯏꯕꯅꯤ꯫ ꯅꯥꯀꯜ ꯋꯥꯡꯃ ꯁꯣꯝꯅ ꯂꯩꯆꯤꯜ ꯊꯥꯕꯒꯤ ꯃꯑꯣꯡꯗ ꯅꯨꯃꯤꯗꯥꯡ ꯑꯣꯏꯖꯔꯕꯁꯨ ꯊꯥꯕꯜꯒꯤ ꯃꯉꯥꯜꯒ ꯐꯪꯗꯦ꯫ ꯑꯃꯝꯕ ꯂꯛꯇ ꯂꯥꯟꯒꯗꯧꯔꯤꯕ ꯂꯣꯛ ꯂꯣꯛ ꯆꯞ ꯑꯗꯨꯅꯒ ꯂꯨꯅ ꯉꯝꯅ ꯃꯝꯁꯤꯠꯀ ꯃꯝꯕꯅꯤ꯫ ꯀꯤꯕꯗ ꯂꯣꯏꯔꯦ ꯅꯤꯄꯥ ꯃꯆꯥꯗꯣ꯫ ꯂꯥꯏꯉꯝꯒꯤ ꯂꯦꯡꯒꯥꯗꯣ꯫ ꯑꯌꯣ, ꯑꯗꯨ ꯑꯣꯏꯔꯕꯁꯨ ꯃꯥ ꯇꯨꯡꯗ ꯑꯃꯨꯛ ꯌꯦꯡ, ꯃꯥꯡꯗ ꯑꯃꯨꯛ ꯌꯦꯡ, ꯐꯔ ꯐꯔ ꯂꯥꯜꯂꯤ꯫ ꯁꯨꯝ ꯂꯥꯜꯂꯛꯄꯗ ꯃꯍꯥꯛꯀꯤ ꯃꯃꯥꯡ ꯃꯄꯥꯗ ꯃꯨꯁꯤꯟ ꯃꯨꯕ ꯑꯃꯈꯛ ꯐ꯭ꯔꯦ ꯐ꯭ꯔꯦ ꯍꯥꯏꯅ ꯆꯞꯇꯤꯡ ꯇꯤꯡꯅ ꯂꯦꯞꯄꯤ꯫ "ꯃꯥ, ꯃꯥ!" ꯍꯥꯏꯗꯨꯅ ꯂꯥꯎꯔꯤ꯫ "ꯍꯩ, ꯀꯤꯒꯅꯨ, ꯂꯥꯜꯂꯨꯅꯦ ꯍꯩ! ꯅꯃꯤꯠꯇ ꯁꯦꯔꯥꯟ ꯇꯨꯔꯥꯟ ꯎꯔꯕꯁꯨ ꯀꯩꯝ ꯈꯜꯂꯨꯅꯨ, ꯀꯔꯤꯁꯨ ꯇꯧꯔꯣꯏꯅꯦ꯫" "ꯃꯥꯃ, ꯃꯥꯃ!" ꯍꯥꯏꯗꯨꯅ ꯀꯞꯄꯤ꯫ ꯃꯆꯤꯜꯗꯁꯨ "ꯏꯃꯥ, ꯏꯃꯥ" ꯍꯥꯏꯗꯨꯅꯁꯨ ꯑꯃꯨꯛ ꯁꯣꯜꯂꯤ꯫ ꯎꯆꯤꯜ ꯅꯥꯆꯤꯟꯅ ꯅꯤꯄꯥ ꯃꯆꯥꯗꯣ ꯋꯥꯡꯃ ꯂꯥꯟꯊꯣꯛꯈ꯭ꯔꯦ꯫ ꯋꯥꯡꯃ ꯂꯥꯟꯊꯣꯛꯈꯤꯕꯗꯩꯗꯤ ꯃꯁꯥꯗ ꯑꯀꯤꯕ ꯑꯃꯠꯇ ꯂꯩꯈꯤꯗꯦ꯫ ꯄꯨꯡꯉꯥꯟ ꯉꯥꯟꯅ ꯊꯥꯕꯜꯒꯤ ꯃꯉꯥꯜ ꯃꯌꯦꯛ ꯁꯦꯡꯅ ꯐꯔꯒ ꯃꯈꯣꯏ ꯈꯨꯜ ꯑꯁꯤ ꯎꯔꯒ ꯂꯩꯔꯝꯕꯗꯨꯗ, "ꯃꯥꯃ, ꯑꯩ ꯌꯧꯔꯦ, ꯑꯃꯃꯨꯛ ꯊꯥꯔꯛꯑꯣ" ꯍꯥꯏꯗꯨꯅ ꯑꯁꯨꯝꯅ ꯃꯊꯪ ꯃꯊꯪ ꯃꯈꯣꯏꯗꯨ ꯂꯥꯟꯈ꯭ꯔꯦ꯫ ꯈꯨꯜ ꯑꯁꯣꯝꯗ ꯑꯗꯨꯃꯛ ꯆꯪꯁꯤꯟꯈ꯭ꯔꯦ, ꯂꯥꯏꯉꯝꯒ ꯉꯥꯏꯔꯨꯕ ꯇꯧꯗꯦ꯫ ꯂꯥꯏꯉꯝꯁꯨ ꯉꯥꯏꯍꯥꯛꯀꯤ ꯃꯇꯨꯡꯗ ꯃꯐꯝ ꯑꯗꯨ ꯌꯧꯔꯦ꯫ ꯎꯔꯣꯛ ꯊꯣꯡ ꯑꯗꯨ ꯍꯥꯏꯔꯤ ꯍꯥꯏꯔꯤꯗꯤ ꯍꯧꯖꯤꯛꯃꯛ ꯇꯞꯂꯤ ꯇꯞꯂꯤ ꯇꯧꯔꯒ ꯂꯩꯔꯝꯃꯤ꯫ ꯑꯣ, ꯃꯈꯣꯏ ꯂꯥꯟꯈꯤꯕ ꯄꯨꯡꯀꯨꯏꯗꯤ ꯀꯨꯏꯗ꯭ꯔꯤ ꯃꯥꯜꯂꯤ꯫ ꯂꯥꯜꯂꯒꯦꯗꯤ ꯍꯩ ꯑꯩꯁꯨ ꯑꯣꯏꯅ꯫ ꯂꯥꯏꯉꯝꯕꯗꯨꯁꯨ ꯂꯥꯟꯕ ꯍꯦꯛ ꯍꯧꯔꯛꯄꯒ ꯎꯔꯣꯛ ꯊꯣꯡꯒꯤ ꯃꯌꯥꯏ ꯊꯤꯒꯥꯡ ꯌꯧꯔꯛꯄꯒꯅꯤ ꯃꯈꯣꯡ ꯌꯦꯠ ꯊꯪꯕꯗꯨꯅ ꯅꯦꯠꯂꯤꯕ ꯅꯥꯀꯜ ꯑꯗꯨ ꯕ꯭ꯔꯦꯛ ꯂꯥꯎꯅ ꯄꯨꯊꯔ ꯃꯈꯣꯡ ꯑꯗꯨ ꯃꯈꯥꯗ ꯄꯨꯊꯩ꯫ ꯑꯩ, ꯑꯁ, ꯁꯤꯔꯣꯏꯗ꯭ꯔꯥ? ꯈꯨꯕꯣꯡꯒꯁꯦ ꯂꯣꯏꯅ ꯈꯦꯠꯈ꯭ꯔꯦꯅꯦ꯫ ꯎꯇꯛ ꯎꯔꯥꯡꯅ ꯁꯥꯕ ꯎꯔꯣꯛ ꯊꯣꯡꯁꯤ꯫ ꯇꯧꯔꯤꯁꯤꯁꯨ ꯁꯨꯝ ꯆꯥꯔꯕ ꯀꯩꯅꯣ ꯇꯧꯔꯦꯗ ꯎꯔꯣꯛ ꯊꯣꯡ ꯌꯦꯠꯂꯒ ꯁꯥꯔꯤꯕꯁꯤ꯫ ꯂꯥꯟꯗꯗꯤ ꯂꯧꯔꯒꯦ꯫ ꯃꯈꯣꯟꯒꯗ ꯄ꯭ꯔꯦ ꯄ꯭ꯔꯦ ꯄ꯭ꯔꯦꯛ ꯂꯥꯎꯔꯦ ꯎꯔꯣꯛ ꯊꯣꯡ ꯑꯁꯤ꯫ ꯇꯦꯛꯀꯗꯕꯒꯤ ꯃꯑꯣꯡꯗꯣ ꯃꯥꯜꯂꯦ꯫ ꯑꯗꯨꯕꯨ ꯂꯥꯏꯉꯝ ꯐ꯭ꯔꯦ ꯐ꯭ꯔꯦ ꯍꯥꯏꯕ ꯃꯈꯩ ꯃꯍꯥꯛ ꯂꯥꯜꯂꯛꯏ꯫ ꯇꯨꯡ ꯑꯁꯣꯝꯗ ꯀꯔꯤꯒꯨꯝꯕ ꯑꯃꯈꯛ ꯃꯍꯥꯛꯀꯤ ꯃꯅꯝ ꯅꯞꯅ ꯏꯟꯅꯔꯛꯄꯒꯨꯝꯅꯁꯨ ꯇꯧꯏ꯫ ꯃꯗꯨꯒ ꯊꯑꯣꯏꯔꯨꯗꯦ꯫ ꯑꯗꯨꯃꯛ ꯂꯥꯟꯈꯤꯕꯅ ꯉꯥꯏꯍꯥꯛꯀꯤ ꯃꯇꯨꯡꯗ ꯃꯍꯥꯛꯁꯨ ꯋꯥꯡꯃꯗꯨ ꯌꯧꯈ꯭ꯔꯦ꯫ ꯍꯟꯅ ꯐꯥꯎꯕ ꯌꯦꯡꯗꯦ꯫ ꯑꯗꯨꯃꯛ ꯃꯍꯥꯛꯁꯨ ꯅꯥꯀꯜ ꯌꯦꯠ ꯊꯪꯕꯗꯅ ꯆꯥꯎꯔꯕ ꯏꯒꯤ ꯃꯄꯨꯜ ꯑꯗꯨ ꯄꯨꯔꯛꯂꯦ꯫ ꯅꯥꯀꯜ ꯑꯣꯏ ꯊꯪꯕꯗꯅ ꯂꯝꯑꯣꯛ ꯑꯁꯤꯕꯗꯨ ꯊꯥꯡꯂꯒ ꯄꯨꯔꯛꯂꯦ꯫ ꯁꯤꯈ꯭ꯔꯕꯅꯤꯅ ꯑꯁꯨꯝ ꯑꯁꯨꯝ ꯀꯨꯏꯔꯤꯉꯩꯁꯨ ꯂꯨꯝꯊꯔꯦ꯫ ꯃꯥꯒꯤ ꯇꯨꯡꯗ ꯏꯟꯅꯔꯛꯂꯝꯕꯗꯨ ꯎꯔꯣꯛ ꯊꯣꯡ ꯃꯆꯤꯜ ꯑꯗꯨꯗ ꯃꯨꯁꯤꯟ ꯃꯨꯕ ꯃꯈꯩ ꯃꯁꯥꯗ ꯑꯃꯨꯕ ꯐꯤꯅ ꯏꯜꯂꯒ ꯅꯨꯡꯁꯤꯠꯅ ꯍꯨꯝꯕ ꯃꯥꯏꯀꯩꯗ ꯐ꯭ꯔꯦ ꯐ꯭ꯔꯦ ꯍꯥꯏꯔꯒ ꯂꯦꯞꯄꯒ ꯌꯦꯡꯉꯒ ꯂꯩꯍꯧꯏ꯫ ꯈꯨꯜ ꯌꯧꯕ ꯃꯇꯝꯗ ꯂꯥꯏꯉꯝꯅ ꯁꯥꯗꯥ ꯍꯜꯂꯛꯄꯗꯨ ꯎꯕꯗ ꯍꯔꯥꯎꯕꯅ ꯂꯣꯏꯈ꯭ꯔꯦ꯫ ꯅꯨꯄꯤ ꯑꯉꯥꯡꯁꯤꯡꯁꯨ ꯃꯈꯣꯏ ꯂꯥꯛꯇ꯭ꯔꯤ ꯐꯥꯎꯕ ꯆꯔꯥ ꯇꯝꯈꯤꯔꯣꯏꯁꯤ ꯍꯥꯏꯗꯨꯅ ꯇꯝꯗ꯭ꯔꯤꯕꯅꯤ꯫ ꯊꯦꯡꯗꯤ ꯊꯦꯡꯂꯤ, ꯄꯨꯡ 8 ꯇꯥꯁꯤꯜꯂꯛꯂꯕ ꯃꯇꯝ꯫ ꯎꯆꯤꯜ ꯅꯥꯆꯤꯟꯅ ꯂꯥꯏꯉꯝꯅ ꯄꯨꯔꯛꯂꯤꯕ ꯂꯝꯑꯣꯛ ꯑꯗꯨ ꯅꯤꯄꯥ ꯅꯍꯥ ꯀꯌꯥꯅ ꯍꯦꯛꯇ ꯃꯇꯨ ꯐꯣꯏꯕꯨ ꯅꯥꯟꯕꯨ ꯀꯛꯄꯨ ꯁꯦꯝꯕꯨ ꯇꯧꯔꯒ ꯊꯣꯡꯅꯕ ꯍꯣꯠꯅꯔꯤ꯫ ꯂꯥꯏꯉꯝꯅ, "ꯉꯁꯥꯏ ꯑꯩꯕꯨ ꯂꯪꯊꯣꯛꯂꯝꯕ ꯅꯈꯣꯏ ꯇꯔꯨꯛꯇꯤ ꯅꯆꯤꯟꯗ ꯃꯍꯥꯎ ꯇꯪꯕ ꯌꯥꯔꯣꯏꯀꯣ꯫ ꯇꯤꯟꯕꯨꯛ ꯆꯨꯡꯕ ꯌꯥꯔꯣꯏ꯫ ꯏꯅꯤꯡꯊꯧ ꯇꯣꯂꯦꯟ, ꯑꯩꯗꯤ ꯉꯥꯏꯁꯤ ꯐꯅ ꯍꯥꯏꯖꯕꯅꯤ, ꯃꯥꯃꯅ ꯌꯥꯗꯕꯅꯤ꯫ ꯑꯩꯒꯤꯗꯤ ꯏꯔꯥꯜ ꯂꯩꯇꯦ, ꯑꯩꯗꯤ ꯆꯥꯍꯟꯕꯤꯌꯨ꯫" "ꯑꯗꯨꯗꯤ ꯃꯥꯃ ꯆꯥꯕ ꯌꯥꯔꯔꯣꯏ꯫ ꯅꯈꯣꯏ ꯃꯉꯥꯗꯤ ꯄꯤꯖꯔꯔꯣꯏ꯫ ꯑꯩꯒꯤꯁꯨ ꯏꯔꯥꯜ ꯂꯩꯇꯦ, ꯇꯥꯗꯅ ꯁꯤꯟꯕ ꯉꯥꯛꯇꯅꯤ" ꯍꯥꯏꯗꯅ ꯑꯍꯟ ꯏꯑꯣꯏ ꯑꯣꯏꯔꯤꯕꯗꯨꯗ ꯂꯣꯏꯅ ꯈꯨꯗꯣꯝꯕꯤ ꯊꯤꯜꯂꯒ ꯇꯥꯏꯅꯔꯦ ꯇꯣꯂꯦꯟꯒꯤ ꯂꯦꯡꯒꯥ ꯑꯣꯏꯔꯤꯕ ꯅꯤꯄꯥ ꯑꯗꯨꯗ꯫ "ꯏꯕꯨꯡꯉꯣ ꯂꯥꯏꯉꯝ, ꯑꯩꯅꯗꯤ ꯃꯇꯨꯡ ꯑꯃꯠꯇ ꯑꯣꯏꯔꯕꯁꯨ, ꯃꯇꯨꯡ ꯁꯨꯞꯅꯇꯪꯒꯤ ꯑꯃꯇꯪ ꯑꯣꯏꯔꯕꯁꯨ, ꯃꯍꯥꯎꯗꯨꯒꯤ ꯇꯪꯍꯜꯂꯨꯗꯅ ꯅꯪꯒꯤ ꯃꯥꯃꯗ꯫ ꯅꯪꯒꯤ ꯃꯥꯃꯁꯨꯅꯦ, ꯅꯪꯕꯨ ꯐꯅ ꯀꯨꯏꯅꯗꯤ ꯉꯥꯏꯔꯝꯕꯅꯤ꯫ ꯑꯗꯨꯕꯨ ꯅꯪꯅꯗꯤ ꯑꯩꯈꯣꯏ ꯃꯤꯌꯥꯝꯗꯒꯤ ꯈꯨꯠꯂꯪ ꯄꯥꯡꯒꯜꯂꯤ, ꯅꯄꯥꯡꯒꯜꯁꯨ ꯁꯥ ꯄꯥꯡꯒꯜ ꯐꯩ꯫ ꯌꯦꯛꯅꯕꯅꯒ ꯅꯪꯉꯣꯟꯗ ꯍꯦꯟꯖꯤꯟꯕ ꯌꯥꯒꯗꯕ ꯅꯠꯇꯦ꯫ ꯅꯁꯥꯅ ꯂꯥꯛꯆꯕꯗ ꯑꯌꯦꯛ ꯑꯀꯥꯏ ꯌꯥꯎꯔꯣꯏꯗ꯭ꯔꯥ ꯍꯥꯏꯗꯨꯅ ꯊꯝꯂꯝꯕꯅꯤ꯫ ꯂꯥꯛꯁꯨ ꯂꯥꯛꯂꯤꯕꯁꯤ ꯅꯪꯕꯨ ꯀꯔꯤ ꯁꯣꯛꯂꯛꯀꯦꯅꯦ?" "ꯑꯣ, ꯍꯣꯏ, ꯍꯣꯏ, ꯃꯥꯃ꯫ ꯑꯩꯒꯤ ꯏꯁꯥꯒꯤ ꯏꯄꯥꯡꯒꯜꯗꯤ ꯃꯥꯃꯅꯁꯨ ꯈꯪꯕꯤꯔꯤꯕꯣꯏ꯫" ꯑꯁꯨꯝꯅ ꯂꯥꯏꯉꯝꯁꯨ ꯊꯥꯒꯠ ꯁꯥꯟꯅꯔꯒ ꯍꯔꯥꯎꯖꯕ ꯑꯣꯏꯅ ꯇꯧꯔꯦ꯫ ꯅꯨꯃꯤꯗꯥꯡꯁꯤꯃ ꯃꯈꯣꯏꯁꯨ ꯍꯔꯥꯎꯅ ꯂꯃꯣꯛ ꯑꯗꯨ ꯊꯣꯡꯗꯨꯅ ꯆꯥꯔꯝꯃꯤ꯫ ꯅꯥꯀꯜ ꯑꯃꯔꯣꯝꯗꯅ ꯀꯝꯗꯧꯔꯤ, ꯅꯨꯃꯤꯗꯥꯡꯒꯤ ꯊꯦꯡꯖꯤꯜꯂꯛꯄꯗ ꯀꯥꯔꯣꯡ ꯑꯃꯗꯤ ꯄꯥꯎꯊꯥꯃꯩ ꯃꯈꯣꯏ ꯑꯅꯤꯗꯣ ꯍꯧꯔꯦ ꯍꯥꯏꯔꯒ ꯊꯣꯔꯛꯂꯤ꯫ ꯈꯨꯜꯒꯤ ꯃꯤꯑꯣꯏ ꯑꯃꯠꯇ ꯆꯦꯛꯃꯨꯛ ꯂꯥꯎꯅꯗꯦ, ꯂꯣꯏꯅꯃꯛ ꯇꯨꯝꯅꯈ꯭ꯔꯕꯅꯤ꯫ ꯄꯥꯎꯊꯥꯃꯩꯅ, "ꯈꯨꯂꯥꯛꯄ ꯀꯥꯔꯣꯡ, ꯑꯩꯈꯣꯏꯅ ꯂꯥꯛꯂꯤꯕꯁꯤꯕꯨ ꯇꯁꯦꯡꯅ ꯑꯃꯥꯏꯕ ꯇꯣꯂꯦꯟꯗꯣ ꯑꯣꯏꯔꯝꯒꯅꯤ ꯍꯥꯏꯕꯗꯤ ꯑꯩꯗꯤ ꯁꯨꯡꯊꯥ ꯊꯥꯖꯗ꯭ꯔꯤ꯫ ꯃꯃꯥꯡꯒꯤ ꯃꯇꯝꯗ ꯑꯣꯖꯥ ꯑꯃꯥꯏꯕ ꯇꯣꯂꯦꯟꯅ ꯑꯩꯉꯣꯟꯗ ꯍꯥꯏꯐꯦꯠ ꯄꯟꯕꯤꯔꯝꯕꯗ ꯁꯛꯃꯥꯟꯅꯕ ꯌꯥꯏꯔꯝꯂꯦꯟꯒꯤ ꯇꯣꯂꯦꯟ ꯍꯥꯏꯗꯨꯅ ꯑꯃꯁꯨ ꯃꯍꯥꯛꯄꯨ ꯀꯣꯏꯁꯦꯟ ꯁꯦꯟꯅꯗꯨꯅ ꯃꯤꯔꯝꯂꯦꯟ ꯑꯁꯤꯗꯗꯤ ꯂꯩꯔꯤ ꯍꯥꯏꯗꯨꯅꯗꯤ ꯑꯩꯉꯣꯟꯗꯗꯤ ꯍꯥꯏꯕꯤꯔꯝꯃꯤ꯫ ꯃꯗꯨꯒ ꯑꯣꯏꯔꯝꯂꯕꯗꯤꯅꯦ ꯍꯣꯔꯦꯟ ꯈꯨꯗꯣꯡꯊꯤꯕ ꯊꯣꯛꯅꯗꯅꯀꯣ꯫ ꯀꯔꯤꯁꯨ ꯇꯧꯔꯣꯏꯅꯦ ꯏꯕꯨꯡꯉꯣ ꯄꯥꯎꯊꯥꯃꯩ꯫ ꯑꯩꯈꯣꯏꯅ ꯃꯍꯥꯛꯀ ꯊꯦꯡꯅꯔꯒ ꯃꯍꯥꯛꯀꯤ ꯈꯣꯡꯒꯨꯜ ꯂꯤꯔꯒ ꯁꯛ ꯃꯥꯟꯅꯔꯨꯒꯗꯕ ꯅꯠꯇꯦ꯫ ꯂꯨꯝꯂꯒ ꯑꯩꯈꯣꯏ ꯂꯣꯠꯅ ꯇꯨꯃꯤꯟꯅ ꯌꯦꯡꯒꯗꯕꯅꯤ꯫ ꯐꯔꯦ, ꯐꯔꯦ꯫ ꯍꯣꯔꯦꯟ ꯈꯨꯗꯣꯡꯊꯤꯅꯤꯡꯉꯥꯏꯒꯤ ꯃꯁꯛ ꯑꯣꯏꯔꯛꯂꯕꯗꯤ ꯅꯅꯥꯎꯗꯤ ꯏꯌꯥꯝꯕꯒ ꯈꯪꯗꯦ, ꯑꯩ ꯏꯊꯟꯇ ꯌꯨꯝ ꯌꯧꯅꯕ ꯆꯦꯟꯖꯈꯤꯗꯕꯅꯤ ꯍꯥꯏꯅ ꯃꯈꯣꯏ ꯑꯅꯤꯗꯣ ꯈꯤ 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 ꯅꯣꯛꯅ ꯂꯥꯛꯂꯤ꯫ ꯍꯥꯏꯅꯕ ꯎꯈꯤ ꯍꯥꯏꯕ ꯃꯐꯝ ꯑꯗꯨ ꯎꯃꯪ ꯑꯗꯨ ꯌꯧꯔꯦ꯫ ꯑꯗꯨꯒ ꯄꯥꯎꯊꯥꯃꯩ, ꯎꯃꯪ ꯑꯁꯤ ꯈꯔꯗꯤ ꯆꯪꯁꯤꯜꯂꯛꯂꯦ, ꯃꯅꯨꯡ ꯌꯧꯅꯗꯤ ꯆꯪꯁꯤꯜꯂꯔꯣꯏꯁꯤ꯫ ꯃꯁꯤꯒꯤ ꯎ ꯀꯥꯁꯤ ꯀꯥꯔꯣꯡ ꯑꯁꯤꯗ ꯀꯥꯈꯠꯂꯒ ꯃꯇꯣꯜ ꯑꯁꯤꯗ ꯑꯩꯈꯣꯏ ꯑꯍꯤꯡ ꯑꯁꯤꯃ ꯂꯦꯜꯂꯒ ꯌꯦꯡꯉꯁꯤ꯫ ꯇꯨꯝꯕꯒꯤ ꯌꯥꯔꯗꯤ ꯃꯤꯠ ꯅꯥ ꯁꯤꯡꯒꯗꯕꯅꯤ꯫ ꯐꯔꯦ ꯈꯨꯂꯥꯛꯄ ꯍꯥꯏꯗꯨꯅ ꯃꯈꯣꯏ ꯑꯅꯤꯗꯨ ꯀꯥꯈꯠꯂꯒ ꯎ ꯃꯇꯣꯜ ꯀꯥꯁꯤ ꯀꯥꯔꯣꯡ ꯂꯣꯡꯕ ꯃꯁꯥꯗꯨꯗ ꯌꯥꯟ ꯌꯥꯟꯅ ꯃꯐꯝ ꯆꯥꯕ ꯑꯃꯗ ꯉꯥꯊꯔꯒ ꯑꯍꯤꯡ ꯑꯁꯤꯃ ꯌꯦꯡꯂꯒ ꯂꯩꯔꯤ꯫ ꯎꯃꯪ ꯑꯁꯤꯗ ꯂꯩꯕ ꯁꯖꯤ ꯈꯔꯁꯨ ꯃꯃꯤꯠ ꯃꯅꯥ ꯇꯥꯊꯠꯅ ꯅꯨꯃꯤꯗꯥꯡ ꯑꯁꯤꯗ ꯊꯥꯕꯜꯒꯤ ꯃꯉꯥꯜꯁꯤꯗ ꯃꯆꯤꯟꯖꯥꯛ ꯆꯥꯕꯁꯨ ꯈꯔ ꯌꯥꯎꯔꯤ, ꯑꯇꯩ ꯃꯈꯩꯅ ꯎꯈꯣꯡ ꯋꯥꯈꯣꯡꯗ ꯇꯨꯝꯅꯕꯁꯨ ꯌꯥꯎꯔꯤ꯫ ꯁꯖꯤꯗ ꯅꯠꯇꯦ, ꯂꯝꯍꯨꯏ ꯀꯌꯥꯁꯨ ꯑꯔꯥꯞꯄꯗꯒꯤ ꯎꯈꯣꯡꯅ ꯂꯥꯎꯅ ꯀꯞꯄ ꯈꯣꯡꯕꯁꯨ ꯇꯧꯔꯛꯂꯤ꯫ ꯃꯑꯣꯡ ꯑꯃꯗꯤ ꯑꯣꯏꯔꯤ ꯃꯈꯣꯏꯅ ꯂꯩꯔꯤꯕꯁꯤ꯫ ꯅꯨꯃꯤꯗꯥꯡ ꯑꯍꯤꯡꯒꯤ ꯄꯨꯡ 12ꯒꯤ ꯄꯨꯡꯐꯝ ꯌꯧꯔꯕ ꯐꯥꯎꯕ ꯀꯔꯤꯁꯨ ꯁꯦꯛꯃꯨꯛ ꯂꯥꯎꯗꯦ꯫ ꯄꯥꯎꯊꯥꯃꯩꯁꯨ ꯇꯨꯝꯅꯤꯡ ꯇꯨꯝꯅꯤꯡ ꯃꯃꯤꯠ ꯑꯗꯨ ꯈꯞꯂꯤ ꯈꯞꯂꯤ ꯌꯦꯡꯉꯒ ꯂꯩꯔꯤ꯫ ꯀꯥꯔꯣꯡ ꯑꯗꯨꯗꯤ ꯅꯥꯀꯜ ꯑꯣꯏ ꯌꯦꯠ ꯈꯥ ꯋꯥꯡ ꯑꯣꯠꯇꯅ ꯀꯗꯥꯏꯗꯕꯨ ꯊꯣꯛꯂꯛꯀꯗꯧꯔꯤꯕ, ꯀꯔꯤꯗꯕꯨ ꯑꯣꯏꯔꯛꯀꯗꯧꯔꯤꯕ ꯍꯥꯏꯅ ꯌꯦꯡꯂꯒ ꯂꯩ꯫ ꯃꯇꯝ ꯑꯁꯤꯗ ꯈꯪꯍꯧꯗꯅ ꯃꯈꯣꯏꯅ ꯂꯩꯔꯤꯕ ꯎꯃꯪ ꯑꯁꯤ ꯃꯃꯥꯡꯒꯤ ꯃꯇꯧꯒꯤ ꯏꯃꯥꯟ ꯃꯥꯟꯅꯗꯅ ꯀꯗꯥꯏꯗꯒꯤꯅꯣ ꯈꯪꯗꯅ ꯃꯩꯈꯨ ꯔꯪ ꯔꯪ ꯃꯊꯪꯗ ꯀꯥꯡꯃꯩ ꯃꯩꯈꯨ ꯈꯨꯔꯛꯄꯒꯨꯝꯅ ꯃꯩꯈꯨ ꯀꯌꯥ ꯊꯣꯔꯛꯂꯤ꯫ ꯑꯗꯨꯒ ꯎꯈꯣꯡꯁꯤꯡ ꯑꯗꯨꯗ ꯖꯔ ꯖꯔ ꯍꯥꯏꯅ ꯃꯩꯈꯨꯁꯤꯡ ꯑꯗꯨꯅ ꯁꯟꯗꯣꯛꯂꯛꯂꯤ꯫ ꯃꯩꯈꯨꯁꯤꯡ ꯑꯗꯨꯅ ꯁꯟꯗꯣꯔꯛꯄꯗ ꯎꯈꯣꯡ ꯋꯥꯈꯣꯡꯗ ꯄꯣꯊꯥꯔꯝꯕ ꯁꯖꯤꯁꯤꯡ ꯑꯗꯨꯁꯨ ꯈꯣꯡ ꯈꯣꯡꯗꯨꯅ ꯃꯐꯝ ꯑꯁꯤ ꯊꯥꯗꯣꯛꯂꯝꯂꯒ ꯑꯇꯣꯞꯄ ꯆꯤꯡ ꯃꯥꯜ ꯑꯁꯣꯝꯗ ꯆꯦꯟꯈꯠꯈꯤꯔꯝꯃꯤ꯫ ꯄꯧꯊꯥꯃꯩ ꯀꯥꯔꯣꯡꯗꯨ ꯃꯃꯤꯠ ꯑꯅꯤ ꯌꯦꯡꯅꯔꯒ "ꯀꯔꯤꯅꯣ ꯃꯁꯤꯗꯤ?" ꯍꯥꯏꯗꯨꯅ ꯑꯉꯛꯄ ꯑꯃꯒ ꯂꯣꯏꯅꯅ ꯈꯧꯔꯥꯡꯅ ꯉꯥꯏꯗꯨꯅ ꯂꯩꯔꯤ, ꯀꯔꯤꯕꯨ ꯑꯣꯏꯔꯛꯀꯗꯕ ꯍꯥꯏꯗꯨꯅ꯫